ꯑꯁꯤ ꯑꯉꯛꯄꯅ ꯄꯤꯛ ꯊꯟꯗꯨꯅ ꯆꯠꯂꯤꯕ ꯈꯣꯡꯆꯠ ꯑꯃꯅꯤ꯫ ꯅꯣꯡꯊꯛꯇ ꯑꯣꯟꯈꯠꯂꯒ ꯇꯤꯟ ꯁꯤꯠꯂꯕꯗꯤ ꯏꯃꯥꯏꯗ ꯇꯥꯏ ꯍꯥꯏꯕꯗꯨꯅꯤ꯫ ꯉꯥꯏꯍꯥꯛꯀꯤ ꯑꯆꯥꯎꯔꯝ ꯄꯥꯝꯂꯨꯕ, ꯋꯥꯈꯜꯅ ꯄꯨꯕ ꯃꯥꯏꯀꯩꯗ ꯂꯥꯟꯅ ꯈꯣꯡ ꯊꯥꯡꯂꯨꯔꯕꯗꯤ ꯅꯣꯡꯃ ꯅꯠꯇ꯭ꯔꯒ ꯅꯣꯡꯃꯗꯤ ꯃꯗꯨꯒꯤ ꯆꯩꯔꯥꯛ ꯐꯪꯕ ꯍꯥꯏꯕꯁꯤ ꯀꯛꯅꯤꯡꯉꯥꯏ ꯌꯥꯎꯗ꯭ꯔꯕ ꯋꯥꯐꯝꯅꯤ꯫ ꯁꯤꯕꯗ ꯀꯔꯤꯁꯨ ꯄꯨꯕ ꯌꯥꯔꯔꯣꯏꯗꯕ ꯂꯟ ꯊꯨꯝ ꯈꯔꯗ ꯀꯥ ꯍꯦꯟꯅ ꯃꯤꯇꯥꯕ ꯄꯣꯛꯂꯕꯗꯤ ꯅꯣꯡꯃꯗꯤ ꯁꯣꯏꯗꯅ ꯑꯋꯥꯐꯝꯗ ꯇꯥꯕ ꯍꯥꯏꯕꯁꯤ ꯃꯁꯥꯅ ꯇꯥꯕꯅꯤ꯫ ꯃꯤꯑꯣꯏꯕ ꯃꯔꯛꯇ ꯈꯦꯠꯅꯕ ꯊꯝꯗꯨꯅ ꯑꯩ ꯃꯉꯥꯏꯔꯦ ꯆꯠꯂꯒ ꯏꯁꯥꯒꯤꯇ ꯑꯣꯏꯖꯕ ꯊꯤꯔꯕꯗꯤ ꯑꯩꯉꯣꯟꯗꯒꯤ ꯍꯦꯟꯅ ꯉꯝꯕ ꯏꯁꯣꯔ ꯂꯩꯔꯤ ꯍꯥꯏꯕꯁꯤ ꯑꯩꯈꯣꯏ ꯀꯥꯎꯗꯕ ꯐꯩ꯫ ꯍꯨꯔꯥꯟꯕꯒꯤ ꯇꯔꯥꯅꯤ, ꯃꯄꯨꯒꯤ ꯅꯣꯡꯃ꯫ ꯍꯥꯏꯔꯛꯂꯤꯕ ꯋꯥꯍꯩ ꯑꯃꯗꯤ ꯈꯣꯟꯖꯦꯜꯗꯨ ꯇꯥꯕꯗ ꯊꯣꯏꯅꯨ ꯃꯁꯥꯗꯨ ꯇꯨ ꯆꯨꯡꯈꯤꯕ ꯈꯪꯍꯧꯗꯦ꯫ ꯉꯥꯏꯍꯥꯛꯇꯤ ꯃꯥ ꯃꯁꯥꯗꯨ ꯑꯁꯥꯕ ꯅꯨꯡꯒꯤ ꯃꯨꯔꯇꯤ ꯑꯃꯒꯨꯝ, ꯂꯣꯟꯊꯣꯛꯇꯕꯤ ꯑꯃꯒꯨꯝ ꯇꯨꯃꯤꯟꯅ ꯂꯩꯈ꯭ꯔꯦ꯫ ꯈꯣꯟ ꯈꯔ ꯀꯜꯂꯞꯅ ꯅꯤꯡꯊꯦꯝꯅ ꯍꯥꯏꯔꯛꯏ, "ꯃꯃꯤꯠꯀ ꯃꯈꯣꯡꯒ ꯄꯨꯜꯂꯤꯕꯁꯦ ꯌꯥꯝ ꯊꯨꯅ ꯊꯥꯗꯣꯛꯎ!" ꯍꯥꯏꯔꯛꯂꯤꯕ ꯋꯥꯍꯩ ꯑꯗꯨꯗ ꯅꯣꯡꯊꯥꯡꯒꯤ ꯀꯥꯡꯕꯨ ꯑꯗꯨꯅ ꯊꯣꯏꯅꯨꯒꯤ ꯃꯃꯤꯠ ꯑꯃꯗꯤ ꯃꯈꯨꯠꯇ ꯄꯨꯜꯂꯤꯕ ꯑꯗꯨ ꯂꯧꯊꯣꯛꯄꯤꯔꯝꯃꯤ꯫ ꯊꯣꯏꯅꯨ ꯃꯃꯤꯠꯇꯨ ꯉꯁꯥꯏ ꯃꯈꯩ ꯄꯨꯟꯗꯨꯅ ꯂꯩꯔꯨꯕꯒꯤ ꯃꯥꯒꯤ ꯃꯃꯥꯡꯗ ꯂꯦꯞꯇꯨꯅ ꯂꯩꯔꯤꯕ ꯃꯤꯁꯤꯡ ꯑꯗꯨ ꯃꯁꯦꯡ ꯃꯔꯥꯡ ꯑꯣꯏꯅ ꯎꯔꯝꯃꯤ꯫ ꯃꯈꯨꯠ ꯑꯗꯨꯅ ꯃꯃꯤꯠꯇꯨ ꯍꯥꯏꯐꯦꯠ ꯅꯣꯏꯔꯒ ꯃꯥꯒꯤ ꯃꯤꯃꯥꯡꯗ ꯂꯦꯞꯇꯨꯅ ꯂꯩꯔꯤꯕꯁꯤꯡ ꯑꯗꯨꯗ ꯑꯃꯨꯛꯇꯪ ꯃꯨꯟꯅ ꯌꯦꯡꯂꯛꯄꯅꯤ꯫ ꯃꯥꯒꯤ ꯃꯤꯃꯥꯡꯗꯨꯗ ꯊꯥꯅꯤꯜ, ꯅꯤꯡꯊꯦꯝ, SP ꯄꯥꯏꯈꯣꯝꯕ ꯑꯃꯗꯤ ꯅꯨꯄꯤ ꯊꯅꯥ ꯑꯅꯤ, ꯀꯣꯟꯁꯇꯦꯕꯜ ꯅꯨꯄꯥ ꯈꯔ ꯂꯦꯞꯇꯨꯅ ꯂꯩꯔꯤꯕꯗꯨ ꯍꯦꯛ ꯎꯔꯨꯕ ꯃꯇꯝꯗ ꯊꯣꯏꯅꯨ ꯃꯁꯥ ꯄꯨꯝꯕꯗꯨ ꯑꯀꯤꯕ ꯑꯃꯅ ꯂꯥꯡꯒꯣꯏ ꯆꯟꯈ꯭ꯔꯦ꯫ ꯃꯕꯨꯛꯇꯅ ꯈꯜꯂꯤ, "ꯏꯁ, ꯀꯔꯤꯅꯣ? ꯑꯩꯅ ꯉꯁꯤ ꯎꯔꯤꯕꯁꯤꯕꯨ ꯀꯔꯤꯅꯣ? ꯉꯁꯤꯗꯤ ꯑꯩꯒꯤ ꯆꯦꯟꯐꯝ ꯂꯩꯔꯔꯣꯏ꯫ ꯑꯩꯃꯛꯀꯤ ꯏꯆꯥꯃꯛꯅ ꯃꯃꯥ ꯑꯩꯒꯤ ꯃꯥꯌꯣꯛꯇ ꯂꯦꯞꯇꯨꯅ ꯑꯁꯤꯒꯨꯝꯕ ꯊꯕꯛꯁꯦ ꯇꯧꯔꯛꯀꯅꯤ ꯍꯥꯏꯕꯗꯤ ꯃꯃꯥ ꯑꯣꯏꯕꯤ ꯑꯩꯅ ꯅꯣꯡꯃꯇ ꯈꯜꯂꯨꯗꯕꯅꯤ꯫ ꯑꯗꯨꯒ ꯀꯔꯤꯅꯣ? ꯏꯁ, ꯑꯩ ꯍꯧꯖꯤꯛ ꯀꯔꯤ ꯇꯧꯒꯅꯤ?" ꯉꯥꯏꯍꯥꯛ ꯇꯨꯃꯤꯟꯅ ꯂꯩꯔꯨꯔꯕ ꯃꯇꯨꯡ, ꯁꯛꯂꯣꯟ ꯑꯃ ꯐꯠ ꯂꯧꯗꯨꯅ ꯀꯞꯁꯤꯟꯅꯔꯒ ꯃꯆꯥꯅꯨꯄꯥꯒꯤ ꯃꯅꯥꯛꯇ ꯆꯦꯟꯁꯤꯜꯂꯛꯇꯨꯅ, "ꯏꯃꯥꯒꯤ ꯑꯇꯣꯝꯕ, ꯏꯆꯥ ꯂꯥꯛꯄ ꯌꯥꯝꯅ ꯐꯔꯦ꯫ ꯃꯤ ꯐꯠꯇꯁꯤꯡ ꯑꯁꯤꯅꯅꯦ, ꯅꯃꯥ ꯑꯩꯕꯨ ꯃꯐꯝ ꯑꯁꯤꯗ ꯐꯥꯔꯒ ꯄꯨꯗꯨꯅ ꯂꯥꯛꯈꯤꯕꯅꯤ꯫ ꯃꯈꯣꯏꯁꯤꯡ ꯑꯁꯦ ꯑꯃꯠꯇ ꯂꯦꯝꯅ ꯊꯥꯒꯅꯨ, ꯏꯃꯥꯒꯤ ꯏꯕꯨꯡꯉꯣ꯫" ꯃꯃꯥꯅ ꯍꯥꯏꯔꯛꯂꯤꯕ ꯋꯥꯍꯩꯁꯤꯡꯗꯣ ꯇꯥꯕꯗ ꯅꯤꯡꯊꯦꯝ ꯌꯥꯝ ꯍꯥꯎꯇꯅ ꯅꯣꯛꯅꯤꯡꯗꯕ ꯃꯤꯅꯣꯛ ꯑꯃ ꯅꯣꯛꯂꯗꯨꯅ, "ꯂꯧꯁꯤꯡꯅ ꯁꯃꯨ ꯐꯥꯏ ꯍꯥꯏꯕꯗꯣ ꯏꯃꯥ ꯅꯤꯡꯁꯤꯡꯕꯤꯔꯤꯕ꯭ꯔꯥ?" ꯍꯥꯏꯔꯛꯂꯤꯕ ꯃꯆꯥꯅꯨꯄꯥꯒꯤ ꯋꯥꯍꯩ ꯑꯗꯨꯗ ꯊꯣꯏꯅꯨ ꯃꯆꯥꯅꯨꯄꯥ ꯅꯤꯡꯊꯦꯝꯗ ꯉꯛꯅ ꯌꯦꯡꯂꯗꯨꯅ, "ꯑꯇꯣꯝꯕ, ꯀꯔꯤꯅꯣ ꯅꯪꯅ ꯍꯥꯏꯔꯤꯕ ꯋꯥꯗꯣ? ꯍꯥ? ꯀꯔꯤꯅꯣ ꯅꯪꯅ ꯍꯥꯏꯅꯤꯡꯉꯤꯕꯁꯦ?" "ꯏꯃꯥ, ꯌꯦꯡꯕꯗ ꯀꯜꯂꯨ, ꯀꯨꯝꯍꯩꯒꯤ ꯀꯨꯝꯍꯩ ꯉꯥꯛꯇꯅꯤ꯫ ꯉꯥꯏꯍꯥꯛꯇꯪ ꯉꯥꯏꯕꯤꯈꯣ, ꯐꯤꯂꯝ ꯐꯖꯔꯛꯑꯅꯤ꯫ ꯀ꯭ꯂꯥꯏꯃꯦꯛꯁꯀꯤ ꯁꯤꯟ ꯃꯇꯥꯡ ꯍꯦꯛ ꯌꯧꯔꯛꯄꯒ ꯏꯃꯥꯗ ꯑꯩ ꯃꯌꯦꯛ ꯁꯦꯡꯅ ꯍꯥꯏꯖꯔꯒꯦ꯫" ꯅꯤꯡꯊꯦꯝ ꯃꯃꯥꯏꯗꯨ SP ꯄꯥꯏꯈꯣꯝꯕꯔꯣꯝꯗ ꯑꯃꯨꯛ ꯑꯣꯟꯁꯤꯜꯂꯛꯇꯨꯅ, "ꯁꯥꯔ, ꯃꯥꯡꯗ ꯂꯦꯞꯄꯤꯕ ꯅꯨꯄꯥ ꯑꯍꯨꯝꯁꯦ ꯒꯥꯔꯤꯗ ꯍꯥꯟꯅ ꯍꯥꯞꯀꯠꯄꯤꯈ꯭ꯔꯣ꯫ ꯃꯈꯣꯏ ꯑꯍꯨꯝꯁꯤꯅꯅꯤ ꯑꯩꯒꯤ ꯏꯌꯥꯝꯕꯕꯨ ꯃꯤꯅꯨꯡꯁꯤ ꯂꯩꯇꯅ ꯇꯝꯊꯤꯅ ꯍꯥꯠꯈꯤꯕꯗꯣ꯫ ꯃꯁꯥꯃꯛꯅ ꯑꯦꯛꯁꯄꯣꯖ ꯇꯧꯖꯈꯤꯕꯒꯤ ꯚꯣꯏꯁ ꯔꯦꯀꯣꯔꯗꯁꯨ ꯑꯩꯉꯣꯟꯗ ꯂꯩꯔꯕꯅꯤ꯫ ꯑꯗꯨꯒ ꯃꯥꯁꯇꯔ ꯃꯥꯏꯟ ꯑꯣꯏꯔꯤꯕ ꯑꯗꯨꯁꯨ ꯉꯥꯏꯍꯥꯛꯀꯤ ꯃꯇꯨꯡꯗ ꯁꯛ ꯇꯥꯛꯆꯔꯛꯀꯦ꯫" ꯅꯤꯡꯊꯦꯝꯒꯤ ꯋꯥꯍꯩꯗꯨ ꯇꯥꯕꯗ ꯅꯣꯡꯊꯥꯡ ꯉꯛꯂꯞ ꯇꯧꯅ ꯅꯤꯡꯊꯦꯝꯗ ꯌꯦꯡꯂꯛꯏ꯫ ꯍꯧꯖꯤꯛꯇꯗ ꯅꯣꯡꯊꯥꯡꯗꯨ ꯋꯥꯈꯜ ꯂꯥꯛꯂꯦ꯫ ꯅꯤꯡꯊꯦꯝꯅ ꯀꯣꯛ ꯁꯥꯟꯅꯕꯅꯤ꯫ ꯄꯨꯟꯁꯤꯕ ꯍꯥꯠꯄꯗ ꯆꯦꯟꯅꯕꯁꯤꯡ ꯑꯗꯨ ꯄꯨꯂꯞ ꯐꯥꯕ ꯌꯥꯅꯕ ꯍꯥꯏꯗꯨꯅ ꯄꯩꯁꯥꯒꯤ ꯂꯥꯡ ꯊꯥꯛꯂꯛꯄꯗ ꯉꯥꯏꯍꯥꯛꯇꯪꯗꯨꯗ ꯄꯪꯊꯔꯨꯕ ꯃꯥꯁꯤ ꯀꯌꯥꯗ ꯄꯪꯂꯤꯕꯅꯣ ꯍꯥꯏꯅ ꯈꯟꯖꯔꯝꯃꯤ꯫ ꯃꯐꯝ ꯑꯗꯨꯗꯒꯤ ꯅꯥꯟꯊꯣꯛꯇꯨꯅ ꯆꯦꯟꯕꯁꯨ ꯉꯝꯗ, ꯈꯨꯇꯨꯝ ꯇꯥꯁꯤꯟꯗꯨꯅ ꯃꯊꯟꯇ ꯄ꯭ꯔꯣꯛ ꯄ꯭ꯔꯣꯛ ꯆꯥꯛꯅ ꯈꯥꯡꯖꯩ꯫ ꯀꯩꯒꯨꯝꯕ ꯃꯐꯝ ꯑꯗꯨꯗꯒꯤ ꯃꯥꯅ ꯍꯦꯛ ꯆꯦꯜꯂꯨꯕ ꯃꯇꯝꯗ ꯃꯥꯒꯤ ꯆꯦꯟꯐꯝꯁꯨ ꯂꯩꯔꯣꯏ ꯍꯥꯏꯕꯁꯤ ꯃꯥ ꯃꯁꯥꯅ ꯈꯪꯖꯔꯗꯨꯅ, ꯎꯄꯥꯏ ꯂꯩꯇꯕ ꯃꯤꯁꯛ ꯑꯃꯒꯨꯝ ꯃꯥ ꯑꯗꯨꯃꯛ ꯄꯨꯂꯤꯁ ꯁ꯭ꯇꯦꯁꯟꯗ ꯆꯠꯄꯗ ꯃꯇꯥꯈꯤ꯫ SP ꯑꯗꯨꯅ ꯃꯈꯥ ꯊꯥꯕꯁꯤꯡ ꯑꯗꯨꯗ ꯅꯨꯄꯥ ꯑꯍꯨꯝꯗꯨꯕꯨ ꯒꯥꯔꯤꯗ ꯍꯥꯞꯀꯠꯅꯕ ꯍꯥꯏꯔꯝꯃꯤ꯫ ꯀꯣꯟꯁꯇꯦꯕꯜꯁꯤꯡ ꯑꯗꯨꯁꯨ SP ꯄꯥꯏꯈꯣꯝꯕꯅ ꯍꯥꯏꯕꯒꯤ ꯃꯇꯨꯡ ꯏꯟꯅ ꯅꯨꯄꯥ ꯑꯍꯨꯝꯗꯨꯒꯤ ꯃꯈꯨꯠ ꯑꯗꯨ ꯍꯦꯟꯀꯞ ꯐꯥꯖꯤꯟꯈ꯭ꯔꯦ꯫ ꯑꯗꯨꯒ ꯃꯐꯝ ꯑꯗꯨꯗꯒꯤ ꯄꯨꯊꯣꯛꯇꯨꯅ ꯆꯠꯈꯤꯒꯦ ꯇꯧꯕ ꯃꯇꯝꯗ, ꯅꯣꯡꯊꯥꯡꯅ ꯅꯤꯡꯊꯦꯝꯒꯤ ꯃꯄꯥ ꯍꯦꯛ ꯌꯧꯕꯒ ꯃꯃꯤꯠ ꯈꯥꯅ ꯌꯦꯡꯂꯒ ꯍꯥꯏꯔꯛꯏ, "ꯅꯪꯒꯤꯁꯨ ꯅꯣꯡꯃꯗꯤ ꯁꯣꯏꯗꯅ ꯃꯇꯝ ꯂꯥꯛꯈꯤꯅꯤ꯫ ꯃꯇꯝꯗꯨꯗ ꯅꯣꯡꯊꯥꯡ ꯑꯩꯒꯤ ꯏꯒꯨꯟꯁꯦ ꯈꯪꯍꯟꯕ ꯇꯥꯕꯅꯤ꯫" ꯍꯥꯏꯔꯛꯂꯤꯕ ꯋꯥꯍꯩꯗꯨ ꯇꯥꯔꯒ ꯅꯤꯡꯊꯦꯝ ꯑꯁꯥꯎꯕ ꯑꯃꯒ ꯂꯣꯏꯅꯅ ꯅꯣꯡꯊꯥꯡꯒꯤ ꯃꯃꯥꯏꯗ ꯈꯨꯄꯥꯛꯇꯨꯅ ꯁꯦꯠ ꯂꯥꯎꯅ ꯊꯥꯔꯒ ꯈꯨꯗꯣꯝꯕꯤ ꯊꯤꯟꯗꯨꯅ ꯍꯥꯏꯔꯛꯏ, "ꯅꯪꯒꯨꯝꯕꯅꯁꯨ ꯑꯩꯕꯨ ꯁꯤꯡꯅꯕ ꯁꯥꯏ꯫ ꯑꯩꯒꯤ ꯇꯥꯆꯧꯅ ꯅꯨꯃꯤꯠ ꯑꯗꯨꯗ ꯀꯌꯥꯝ ꯋꯥꯅ ꯂꯦꯜꯂꯝꯒꯅꯤ, ꯃꯗꯨꯃꯛ ꯅꯪꯉꯣꯟꯗꯁꯨ ꯑꯋꯥꯕꯗꯣ ꯑꯩꯅ ꯄꯤꯒꯅꯤ꯫ ꯅꯪ ꯅꯔꯥꯜ ꯂꯩꯇꯦ ꯍꯥꯏꯅ ꯆꯦꯟꯕ ꯈꯛ ꯌꯥꯔꯣꯏ꯫ ꯅꯪ ꯑꯩ ꯋꯥꯔꯤ ꯁꯥꯟꯅꯈꯤꯕꯒꯤ ꯚꯣꯏꯁ ꯔꯦꯀꯣꯔꯗꯇꯣ ꯑꯩꯉꯣꯟꯗ ꯂꯩ꯫ ꯀꯣꯔꯠꯇ ꯄꯨꯊꯣꯛꯑꯒ ꯅꯪꯕꯨꯁꯨ ꯁꯤꯕꯒꯤ ꯗꯟꯗꯤ ꯍꯦꯛ ꯄꯤꯕ ꯉꯝꯗ꯭ꯔꯕ, ꯑꯩꯒꯤ ꯃꯤꯡꯁꯦ ꯅꯤꯡꯊꯦꯝ ꯅꯠꯇ꯭ꯔꯦꯗꯅ꯫" ꯁꯤ ꯍꯥꯏꯔꯒ ꯅꯤꯡꯊꯦꯝꯅ ꯑꯃꯨꯛ ꯀꯣꯟꯁꯇꯦꯕꯜ ꯑꯗꯨꯗ ꯁꯥꯎꯔꯞ ꯇꯧꯅ ꯍꯥꯏꯔꯛꯏ, "ꯃꯐꯝꯁꯤꯗꯒꯤ ꯌꯥꯝ ꯊꯨꯅ ꯄꯨꯗꯨꯅ ꯆꯠꯈ꯭ꯔꯣ꯫ ꯀꯨꯏꯅ ꯂꯩꯔꯕꯗꯤ ꯑꯩꯒꯤ ꯈꯨꯠꯁꯤꯗꯅꯦ ꯃꯤ ꯁꯤꯕ ꯁꯣꯏꯗꯅ ꯌꯥꯎꯔꯅꯤ꯫ ꯄꯥꯞ ꯆꯦꯜꯂꯕ ꯃꯣꯏꯁꯤꯡꯁꯦ ꯍꯥꯠꯇꯨꯅ ꯑꯩ ꯄꯥꯞ ꯆꯦꯟꯕ ꯃꯤꯁꯛ ꯑꯃꯗꯤ ꯑꯣꯏꯅꯤꯡꯗꯦ꯫" ꯀꯣꯟꯁꯇꯦꯕꯜꯁꯤꯡ ꯑꯗꯨꯅ ꯅꯨꯄꯥ ꯑꯍꯨꯝꯗꯨ ꯄꯨꯊꯣꯛꯇꯨꯅ ꯊꯣꯛꯈ꯭ꯔꯦ꯫ ꯅꯨꯄꯥ ꯑꯍꯨꯝ ꯑꯗꯨ ꯍꯦꯛ ꯊꯣꯛꯈꯤꯕꯒ ꯅꯤꯡꯊꯦꯝ ꯃꯈꯨꯠ ꯑꯅꯤꯗꯨ ꯈꯣꯡꯒ꯭ꯔꯥꯎꯒꯤ ꯄꯣꯀꯦꯠꯇ ꯍꯨꯝꯖꯤꯜꯂꯒ ꯃꯃꯥꯗ ꯑꯣꯟꯁꯤꯜꯂꯛꯇꯨꯅ ꯌꯥꯝ ꯍꯥꯎꯇꯅ ꯅꯣꯛꯐꯦꯠ ꯇꯧꯔꯒ ꯄꯦꯟꯗꯕ, ꯅꯤꯡꯉꯝꯗꯕ ꯑꯃꯒ ꯂꯣꯏꯅꯅ ꯃꯃꯥꯗ ꯌꯦꯡꯂꯒ ꯍꯥꯏꯔꯛꯏ꯫ "ꯏꯃꯥ, ꯅꯆꯥꯕꯨ ꯋꯥꯔꯧꯒꯅꯨ꯫ ꯅꯨꯃꯤꯠ ꯊꯥ ꯍꯨꯏꯅ ꯈꯛ ꯆꯥꯗꯦ ꯍꯥꯏꯕꯗꯨꯅꯤ꯫ ꯑꯆꯨꯝꯕ ꯂꯩꯔꯝꯕꯅ ꯑꯔꯥꯟꯕ ꯂꯩꯔꯝꯕꯅꯤ꯫ ꯃꯤꯑꯣꯏꯕ ꯑꯩꯈꯣꯏ ꯂꯩꯔꯝꯕꯅ ꯃꯤꯑꯣꯏꯕ ꯑꯩꯈꯣꯏꯒꯤ ꯃꯔꯛꯇ ꯀꯂꯛ ꯌꯦꯡꯊꯤꯕ ꯂꯩꯔꯝꯕꯅꯤ꯫ ꯀꯥ ꯍꯦꯟꯅ ꯑꯍꯦꯟꯕ ꯄꯥꯝꯂꯕꯁꯨ ꯃꯥꯡꯖꯕ ꯂꯩꯕꯅꯤ꯫ ꯀꯩꯁꯨ ꯅꯠꯇꯕ, ꯁꯤꯕꯗꯁꯨ ꯄꯨꯕ ꯌꯥꯔꯔꯣꯏꯗꯕ ꯂꯟ ꯊꯨꯝ ꯈꯔꯒꯤꯗꯃꯛ ꯅꯕꯨꯛ ꯊꯣꯛꯀꯤ ꯅꯆꯥꯕꯨ ꯍꯥꯠꯇꯣꯛꯄ ꯉꯝꯕꯤ ꯅꯪꯕꯨ ꯀꯔꯝꯕ ꯃꯃꯥꯅꯣ? ꯃꯔꯥꯜ ꯂꯩꯔꯕ ꯃꯤꯗꯤ ꯑꯩꯒꯤ ꯏꯃꯥ ꯑꯣꯏꯔꯕꯁꯨ ꯑꯩꯒꯤꯗꯤ ꯌꯦꯛꯅꯕꯅꯤ꯫ ꯅꯪꯕꯨ ꯑꯩꯒꯤ ꯏꯃꯥꯅꯤ ꯍꯥꯏꯕꯗ ꯑꯩ ꯏꯀꯥꯏꯕ ꯐꯥꯎꯔꯛꯂꯤ꯫ ꯅꯪꯒꯨꯝꯕ ꯏꯃꯥ ꯐꯪꯒꯗꯧꯕꯒꯤ ꯁꯔꯨꯛꯄꯨꯗꯤ ꯃꯄꯣꯛ ꯃꯄꯣꯛ ꯈꯨꯗꯤꯡꯗꯅꯦ ꯏꯃꯥ ꯍꯥꯏꯕꯗꯣ ꯀꯧꯕ ꯐꯪꯗꯕ ꯑꯣꯏꯖꯒꯦ꯫ ꯏꯃꯥꯅ ꯑꯗꯨꯛ ꯐꯖꯅ ꯁꯤꯟꯗꯨꯅ ꯇꯧꯈꯤꯕ ꯄ꯭ꯂꯥꯟꯗꯣ ꯅꯆꯥ ꯑꯩꯅ ꯏꯔꯥꯏ ꯂꯥꯏꯅ ꯐꯥꯒꯠꯄ ꯉꯝꯂꯦ꯫ ꯉꯛꯄ꯭ꯔꯥ ꯏꯃꯥ? ꯀꯩꯅꯕꯨ ꯇꯣꯛꯄ ꯄꯣꯛꯄ ꯍꯧꯅꯕ꯭ꯔꯥ? ꯑꯩꯁꯨ ꯏꯃꯥꯒꯤ ꯅꯆꯥꯅꯤ꯫ ꯏꯃꯥꯒ ꯑꯩꯒ ꯈꯦꯠꯅꯔꯤꯕ ꯍꯥꯏꯕꯕꯨ ꯏꯃꯥꯅ ꯐꯠꯇꯕ ꯊꯕꯛ ꯇꯧꯕꯗꯣ ꯅꯆꯥ ꯑꯩꯅ ꯃꯤꯌꯥꯝ ꯃꯥꯡꯗ ꯄꯨꯊꯣꯛꯇꯨꯅ ꯗꯟꯗꯤ ꯄꯤꯕ꯫ ꯃꯁꯤꯅꯤ ꯑꯩꯈꯣꯏ ꯑꯅꯤꯒꯤ ꯃꯔꯛꯇ ꯂꯩꯔꯤꯕ ꯈꯦꯠꯅꯕꯁꯤ꯫ ꯃꯃꯥ ꯑꯣꯏꯕꯤ ꯑꯃꯅ ꯏꯍꯥꯟ ꯍꯥꯟꯅ ꯐꯪꯖꯈꯤꯕ ꯃꯆꯥꯅꯨꯄꯥ ꯑꯗꯨꯕꯨ ꯍꯥꯠꯇꯣꯛꯂꯕ ꯃꯇꯨꯡꯗ ꯑꯦꯛꯁꯤꯗꯦꯟ ꯊꯣꯛꯄꯗ ꯂꯩꯈꯤꯗꯕꯅꯤ ꯍꯥꯏꯖꯤꯟꯕ ꯉꯝꯕꯤ ꯅꯪꯁꯦ ꯃꯃꯥ ꯑꯃꯅꯤꯀꯣ꯫ ꯇꯥꯆꯧꯅ ꯂꯩꯈꯤꯗꯕ ꯅꯨꯃꯤꯠ ꯑꯗꯨꯗꯒꯤ ꯉꯁꯤ ꯐꯥꯎꯕ ꯏꯃꯥꯒꯤ ꯈꯣꯡꯊꯥꯡ ꯈꯨꯗꯤꯡ ꯅꯆꯥꯅ ꯁꯦꯟꯅꯗꯨꯅ ꯂꯥꯛꯄꯅꯤ꯫ ꯉꯁꯤꯗꯤ ꯃꯃꯥ ꯑꯣꯏꯕꯤ ꯑꯃꯒꯤ ꯑꯔꯣꯟꯕ ꯁꯛꯇꯝꯗꯣ ꯑꯩꯅ ꯎꯕ ꯐꯪꯖꯔꯦ꯫ ꯃꯇꯝꯗꯨꯗ ꯏꯃꯥꯅ ꯁꯥꯁꯤꯟꯅꯕ ꯃꯤꯠꯂꯨꯒꯤ ꯄꯤꯔꯥꯡ ꯁꯤꯟꯊꯅꯕ ꯍꯣꯠꯅꯕꯗ ꯋꯥꯈꯤꯕꯗꯣ, ꯉꯁꯤꯗꯤ ꯑꯁꯦꯡꯕ ꯄꯤꯔꯥꯡ ꯑꯣꯏꯅ ꯁꯤꯟꯊꯗꯨꯅ ꯄꯨꯟꯁꯤ ꯆꯨꯞꯄ ꯆꯦꯛꯄꯜ ꯃꯔꯤꯅ ꯈꯥꯖꯤꯜꯂꯕ ꯑꯃꯝꯕ ꯀꯩꯁꯨꯝꯁꯪꯒꯤ ꯀꯥ ꯑꯗꯨꯗ ꯄꯨꯟꯁꯤꯗꯣ ꯂꯦꯟꯕꯤꯔꯨꯔꯣ꯫ ꯃꯆꯥꯒꯤ ꯋꯥꯍꯩꯁꯤꯡꯁꯤ ꯇꯥꯔꯨꯔꯕ ꯃꯇꯨꯡ ꯊꯣꯏꯅꯨ ꯀꯔꯤ ꯇꯧꯒꯅꯤ ꯍꯥꯏꯕ ꯃꯁꯥꯅ ꯈꯪꯖꯗ꯭ꯔꯦ꯫ ꯑꯁꯣꯏꯕ ꯑꯔꯥꯟꯕ ꯑꯃ ꯇꯧꯔꯨꯔꯕꯅꯤꯅ ꯃꯥ ꯆꯦꯟꯐꯝꯁꯨ ꯂꯩꯇ꯭ꯔꯦ꯫ ꯑꯗꯨꯕꯨ ꯀꯞꯂꯗꯨꯅ ꯃꯆꯥꯅꯨꯄꯥꯗ ꯍꯥꯏꯔꯛꯏ꯫ "ꯏꯃꯥꯒꯤ ꯑꯇꯣꯝꯕ, ꯀꯔꯤꯅꯣ ꯅꯪꯅ ꯉꯥꯡꯂꯤꯕ ꯃꯌꯥꯝ ꯑꯗꯨꯕꯣ? ꯍꯥ? ꯅꯪꯁꯦ ꯑꯩꯅ ꯍꯦꯛ ꯄꯣꯛꯆꯕ ꯏꯆꯥꯅꯦ꯫ ꯅꯪꯃꯛꯅꯁꯨ ꯅꯃꯥ ꯑꯩꯕꯨ ꯃꯤꯌꯥꯝ ꯃꯃꯥꯡꯗ ꯌꯣꯟꯅꯕ ꯁꯤꯜꯂꯤꯕꯁꯤꯕꯨ ꯀꯔꯤꯒꯤꯅꯣ, ꯏꯃꯥꯒꯤ ꯏꯕꯨꯡꯉꯣ?" ꯃꯃꯥꯒꯤ ꯋꯥꯍꯩꯗꯨꯗ ꯅꯤꯡꯊꯦꯝ ꯑꯁꯥꯎꯕ ꯑꯃꯒ ꯂꯣꯏꯅꯅ, "ꯅꯪꯕꯨ ꯑꯩꯒꯤ ꯏꯃꯥ? ꯇꯨꯀꯠꯆꯩ꯫ ꯅꯪꯕꯨ ꯏꯃꯥꯅꯦ ꯍꯥꯏꯕꯗ ꯑꯩ ꯇꯨꯀꯠꯆꯕ ꯄꯣꯛꯏ꯫ ꯅꯕꯨꯛ ꯊꯣꯛꯀꯤ ꯅꯆꯥ ꯑꯍꯜꯗꯨ ꯐꯥꯎꯕ ꯍꯥꯠꯇꯣꯛꯄ ꯉꯝꯕꯤ ꯃꯃꯥ ꯅꯪꯕꯨ꯫ ꯅꯪꯒꯨꯝꯕꯅꯁꯨ ꯅꯆꯥ ꯑꯩꯕꯨ ꯅꯨꯡꯁꯤꯔꯝꯒꯅꯤ ꯍꯥꯏꯕꯗꯤ ꯏꯁꯣꯔ ꯃꯍꯥꯛ ꯂꯥꯛꯂꯒ ꯍꯥꯏꯔꯕ ꯐꯥꯎꯕ ꯊꯥꯖꯕ ꯉꯝꯂꯔꯣꯏ꯫ ꯅꯁꯥꯅ ꯇꯧꯖꯔꯨꯕ ꯅꯔꯥꯜꯗꯨꯒꯤ ꯃꯇꯨꯡ ꯏꯟꯅ ꯗꯟꯗꯤ ꯐꯪꯕ ꯇꯥꯕꯅꯤ꯫ ꯅꯪꯒꯨꯝꯕꯤ ꯃꯃꯥ ꯑꯃ ꯃꯥꯂꯦꯝꯁꯤꯗꯒꯤ ꯃꯥꯡꯈꯤꯕꯗꯅꯦ ꯅꯆꯥꯗ ꯀꯔꯤꯁꯨ ꯅꯨꯡꯉꯥꯏꯇꯕ ꯂꯩꯇꯦ꯫" ꯁꯤ ꯍꯥꯏꯔꯒ ꯅꯨꯄꯤ ꯊꯅꯥ ꯑꯗꯨꯗ ꯑꯣꯟꯁꯤꯟꯗꯨꯅ ꯃꯃꯥꯕꯨ ꯃꯐꯝ ꯑꯗꯨꯗꯒꯤ ꯄꯨꯈꯤꯅꯕ ꯍꯥꯏꯔꯝꯃꯤ꯫ ꯅꯨꯄꯤ ꯊꯅꯥ ꯑꯗꯨꯅ ꯊꯣꯏꯅꯨꯕꯨ ꯃꯐꯝ ꯑꯗꯨꯗꯒꯤ ꯄꯨꯗꯨꯅ ꯆꯠꯀꯦ ꯇꯧꯕꯗ ꯊꯣꯏꯅꯨ ꯃꯆꯥꯅꯨꯄꯥꯕꯨ ꯌꯦꯛꯅꯕ ꯑꯣꯏꯅ ꯈꯟꯗꯨꯅ ꯃꯃꯤꯠ ꯑꯅꯤꯗꯨ ꯏꯔꯥ ꯆꯦꯜꯂꯒ, "ꯅꯪꯒꯤꯁꯨ ꯃꯇꯝꯗꯣ ꯁꯣꯏꯗꯅ ꯂꯥꯛꯈꯤꯅꯤ꯫ ꯃꯇꯝꯗꯨꯗ ꯅꯃꯥ ꯑꯩꯅ ꯅꯪꯒꯤ ꯅꯊꯛꯇ ꯀꯩꯗꯧꯕ ꯉꯝꯕꯒꯦ ꯍꯥꯏꯕꯗꯣ ꯌꯦꯡꯕ ꯇꯥꯕꯅꯤ꯫ ꯑꯩ ꯂꯥꯟꯗꯦ, ꯂꯥꯜꯂꯦꯁꯨ ꯈꯛ ꯍꯥꯏꯔꯣꯏ꯫ ꯑꯩꯅ ꯇꯧꯔꯤꯕ ꯊꯕꯛꯁꯤꯡ ꯑꯁꯦ ꯀꯅꯥꯒꯤꯗꯃꯛꯅꯣ ꯈꯪꯂꯛꯄ ꯃꯤꯀꯨꯞꯇ ꯅꯪ ꯅꯃꯤꯠꯇꯒꯤ ꯅꯄꯤꯗꯤ ꯇꯥꯔꯛꯀꯅꯨꯀꯣ, ꯏꯃꯥꯒꯤ ꯑꯇꯣꯝꯕ꯫ ꯅꯪ ꯅꯃꯤꯠꯇꯒꯤ ꯅꯄꯤ ꯇꯥꯔꯛꯀꯅꯨ꯫" ꯃꯃꯥꯅ ꯍꯥꯏꯔꯤꯕ ꯋꯥꯗꯨ ꯅꯤꯡꯊꯦꯝ ꯊꯣꯏꯅ ꯍꯦꯟꯅ ꯇꯥꯁꯤꯜꯂꯨꯗꯦ꯫ ꯃꯃꯥ ꯊꯣꯏꯅꯨꯕꯨ ꯃꯐꯝ ꯑꯗꯨꯗꯒꯤ ꯈꯔ ꯊꯨꯅ ꯄꯨꯔꯒ ꯆꯠꯈꯤꯅꯕ ꯍꯥꯏꯔꯝꯃꯤ꯫ ꯅꯨꯄꯤ ꯊꯅꯥ ꯑꯗꯨꯅ ꯃꯃꯥꯕꯨ ꯃꯐꯝ ꯑꯗꯨꯗꯒꯤ ꯄꯨꯗꯨꯅ ꯆꯠꯈ꯭ꯔꯕ ꯃꯇꯨꯡ, ꯂꯦꯞꯂꯝꯕꯗꯒꯤ ꯃꯈꯥꯗ ꯒꯤꯠ ꯂꯥꯎꯅ ꯐꯝꯊꯔꯒ ꯃꯈꯣꯜ ꯊꯣꯛꯅ ꯀꯞꯂꯛꯏ꯫ ꯅꯤꯡꯊꯦꯝꯒꯤ ꯃꯇꯧ ꯑꯗꯨꯗ SP ꯄꯥꯏꯈꯣꯝꯕ ꯑꯃꯗꯤ ꯃꯌꯥꯝꯕ ꯊꯥꯅꯤꯜꯗꯨ ꯌꯦꯡꯕ ꯉꯝꯂꯛꯇ꯭ꯔꯦ꯫ ꯃꯈꯥꯗ ꯐꯝꯗꯨꯅ ꯀꯞꯇꯨꯅ ꯂꯩꯔꯤꯕ ꯅꯤꯡꯊꯦꯝꯕꯨ ꯆꯤꯡꯈꯠꯄꯤꯔꯒ ꯄꯥꯏꯈꯣꯝꯕꯅ ꯍꯥꯏꯔꯛꯏ, "ꯅꯤꯡꯊꯦꯝ, ꯑꯗꯨꯝꯅ ꯄꯨꯛꯅꯤꯡ ꯁꯣꯟꯊꯒꯗꯕ ꯅꯠꯇꯦ꯫ ꯍꯧꯖꯤꯛꯇꯤ ꯅꯪꯒꯤ ꯅꯤꯡꯕ ꯊꯨꯡꯂꯕ ꯅꯠꯇ꯭ꯔꯥ? ꯑꯩꯒꯤ ꯃꯔꯨꯞꯄꯨ ꯃꯤꯅꯨꯡꯁꯤ ꯂꯩꯇꯅ ꯍꯥꯠꯈꯤꯕ ꯃꯤꯍꯥꯠꯄꯁꯤꯡ ꯑꯗꯣ ꯃꯁꯛ ꯈꯪꯕ ꯉꯝꯂꯦ꯫ ꯅꯪꯒꯤ ꯊꯧꯅꯥ ꯂꯧꯁꯤꯡ ꯑꯗꯨꯕꯨꯗꯤ ꯅꯌꯥꯝꯕꯅ ꯊꯥꯒꯠꯂꯤ꯫ ꯑꯩꯒꯤ ꯏꯇꯥꯎꯒꯤ ꯊꯋꯥꯏꯅ ꯂꯥꯏꯔꯝꯂꯦꯟꯗ ꯁꯥꯟꯇꯤ ꯑꯣꯏꯅ ꯏꯪꯅ ꯆꯤꯛꯅ ꯂꯩꯕ ꯑꯣꯏꯔꯁꯅꯨ꯫ ꯅꯪꯅ ꯑꯗꯨꯝꯅ ꯀꯞꯂꯕꯗꯤ ꯅꯪꯒꯤ ꯇꯥꯆꯧꯅ ꯀꯔꯝꯅ ꯂꯥꯏꯔꯝꯂꯦꯟꯗ ꯂꯩꯒꯅꯤ? ꯍꯧꯖꯤꯛꯄꯨ ꯄꯦꯟꯗꯦ ꯅꯤꯡꯉꯝꯗꯦ ꯍꯥꯏꯗꯨꯅ ꯅꯪꯒꯤ ꯇꯥꯆꯧꯗꯣ ꯑꯩꯈꯣꯏꯒꯤ ꯅꯥꯛꯇ ꯑꯃꯨꯛ ꯍꯜꯂꯛꯄꯗꯤ ꯌꯥꯈꯤꯒꯗ꯭ꯔꯣ? ꯄꯦꯟꯊꯣꯛꯄ ꯇꯝꯁꯤ꯫" ꯄꯥꯏꯈꯣꯝꯕꯒꯤ ꯋꯥ ꯃꯈꯥ ꯇꯥꯔꯗꯨꯅ ꯊꯥꯅꯤꯜꯁꯨ ꯍꯥꯏꯔꯛꯏ, "ꯅꯤꯡꯊꯦꯝ, ꯅꯣꯡꯗꯝꯕ ꯃꯍꯥꯛꯅ ꯁꯨꯝꯊꯣꯛ ꯇꯝꯂꯝꯕꯅ ꯊꯣꯛꯈꯤꯕ ꯉꯥꯛꯇꯅꯤ꯫ ꯅꯌꯥꯝꯕꯁꯨ ꯑꯩꯒꯤ ꯏꯇꯥꯎꯅ ꯃꯅꯨꯡ ꯃꯇꯝ ꯆꯥꯗꯅ ꯂꯩꯈꯤꯗꯕꯁꯦ ꯊꯃꯣꯏ ꯁꯣꯛꯅ ꯅꯨꯡꯉꯥꯏꯇꯦ꯫ ꯑꯗꯨꯕꯨ ꯑꯩ ꯉꯁꯤꯗꯤ ꯌꯥꯝ ꯅꯨꯡꯉꯥꯏ꯫ ꯏꯇꯥꯎꯕꯨ ꯍꯥꯠꯄ ꯃꯤꯍꯥꯠꯄꯁꯤꯡ ꯑꯗꯨꯕꯨ ꯃꯁꯛ ꯈꯪꯂꯦ꯫ ꯏꯇꯥꯎꯒꯤ ꯂꯃꯟ ꯁꯤꯡꯕ ꯉꯝꯂꯦ ꯈꯜꯂꯨꯕꯗ ꯑꯩ ꯌꯥꯝ ꯄꯦꯜꯂꯦ꯫ ꯃꯁꯤ ꯄꯨꯝꯅꯃꯛꯁꯦ ꯅꯪꯒꯤ ꯊꯧꯅꯥ ꯂꯧꯁꯤꯡꯗꯨꯅ ꯉꯝꯈꯤꯕ ꯉꯥꯛꯇꯅꯤ꯫ ꯐꯠꯇꯕ ꯃꯈꯣꯏꯗꯤ ꯂꯣꯅ ꯃꯇꯤꯛ ꯆꯥꯕ ꯆꯩꯔꯥꯛ ꯄꯤꯕ ꯑꯣꯏꯔꯁꯅꯨ꯫" ꯃꯌꯥꯝꯕ ꯑꯅꯤꯒꯤ ꯋꯥꯍꯩꯁꯤꯡꯗꯨ ꯇꯥꯔꯕ ꯃꯇꯨꯡ ꯅꯤꯡꯊꯦꯝꯅ, "ꯏꯌꯥꯝꯕ, ꯑꯩꯈꯣꯏ ꯇꯥꯆꯧꯗꯣ ꯃꯅꯥꯎ ꯑꯩꯕꯨ ꯌꯥꯝ ꯅꯨꯡꯁꯤꯅ ꯂꯨꯅ ꯇꯧꯖꯕꯅꯤ꯫ ꯉꯁꯤꯗꯤ ꯇꯥꯆꯧꯕꯨ ꯃꯅꯥꯎ ꯑꯩꯅ ꯃꯤꯁ ꯌꯥꯝ ꯇꯧꯏ꯫ ꯑꯩꯅ ꯌꯥꯝꯅ ꯄꯦꯟꯗ꯭ꯔꯤꯕꯗꯤ ꯑꯩꯒꯤ ꯏꯃꯥꯃꯛꯅ ꯑꯁꯤꯒꯨꯝꯕ ꯊꯕꯛꯁꯦ ꯇꯧꯔꯝꯒꯅꯤ ꯍꯥꯏꯕꯁꯦ ꯃꯪꯒ ꯆꯞ ꯃꯥꯟꯅꯩ꯫ ꯃꯈꯣꯏꯕꯨ ꯂꯦꯝꯅ ꯈꯛ ꯊꯥꯕꯤꯒꯅꯨ꯫ ꯃꯇꯤꯛ ꯆꯥꯕ ꯁꯤꯕꯒꯤ ꯆꯩꯔꯥꯛ ꯄꯤꯒꯗꯕꯅꯤ꯫ ꯏꯃꯥ ꯑꯣꯏꯔꯕꯁꯨ ꯃꯔꯥꯜ ꯂꯩꯔꯕꯗꯤ ꯁꯤꯕꯒꯤ ꯆꯩꯔꯥꯛ ꯄꯤꯕ ꯃꯇꯝꯗ ꯃꯆꯥ ꯑꯃ ꯑꯣꯏꯅ ꯑꯩ ꯀꯩꯝꯇ ꯅꯨꯡꯉꯥꯏꯇꯕ ꯇꯧꯔꯔꯣꯏ꯫" ꯍꯥꯏꯔꯛꯂꯤꯕ ꯋꯥꯗꯨꯗ ꯄꯥꯏꯈꯣꯝꯕꯅ ꯈꯨꯝꯂꯛꯏ, "ꯅꯪꯒꯤ ꯑꯄꯥꯝꯕꯗꯨꯃꯛ ꯅꯌꯥꯝꯕꯅ ꯁꯣꯏꯗꯅ ꯊꯨꯡꯍꯟꯒꯅꯤ꯫ ꯂꯥꯎ, ꯆꯠꯂꯁꯤ꯫" ꯁꯤ ꯍꯥꯏꯔꯒ ꯃꯈꯣꯏ ꯑꯍꯨꯝꯁꯨ ꯒꯥꯔꯤ ꯈꯥꯝꯗꯨꯅ ꯂꯩꯔꯤꯕ ꯑꯗꯣꯝꯗ ꯂꯥꯛꯑꯗꯨꯅ ꯃꯈꯣꯏ ꯄꯨꯂꯞ ꯑꯃꯨꯛ ꯄꯨꯂꯤꯁ ꯁ꯭ꯇꯦꯁꯟ ꯇꯝꯅ ꯂꯥꯛꯂꯝꯃꯤ꯫ ꯁꯣꯝꯗꯅ ꯕꯤꯔꯦꯟ ꯃꯃꯧ ꯅꯨꯄꯤ ꯂꯤꯟꯊꯣꯏꯒꯤ ꯃꯌꯨꯝꯗ ꯂꯥꯛꯑꯝꯃꯤ꯫ ꯃꯀꯨ ꯂꯥꯛꯄ ꯑꯗꯨꯗ ꯂꯤꯟꯊꯣꯏꯅ ꯐꯤꯗꯥ ꯑꯃ ꯊꯥꯔꯗꯨꯅ ꯃꯀꯨꯕꯨ ꯃꯥꯡꯒꯣꯜꯗ ꯐꯝꯍꯜꯂꯤ꯫ "ꯕꯕꯥ, ꯆꯥ ꯂꯣꯜꯂꯛꯀꯦ꯫" "ꯑꯦ, ꯂꯣꯜꯂꯨꯔꯅꯨ, ꯂꯣꯜꯂꯨꯔꯅꯨ꯫ ꯌꯥꯔꯦ꯫ ꯏꯄꯥꯅꯦ, ꯍꯧꯖꯤꯛꯇ ꯂꯝꯕꯤꯗꯒꯤ ꯊꯛꯂꯛꯄꯗ ꯉꯥꯏꯔꯤ꯫ ꯅꯕꯨꯡꯗꯤ ꯎꯗꯦ, ꯀꯗꯥꯏꯗ ꯂꯩꯈꯤꯒꯦ?" "ꯏꯃꯨꯡꯗ ꯂꯩꯈꯤꯕꯅꯤ ꯕꯕꯥ, ꯅꯃꯧ ꯀꯧꯊꯣꯛꯆꯔꯛꯀꯦ꯫" ꯁꯤ ꯍꯥꯏꯔꯝꯂꯒ ꯂꯤꯟꯊꯣꯏꯗꯨ ꯏꯃꯨꯡꯗ ꯆꯪꯗꯨꯅ ꯃꯕꯨꯡꯕꯨ ꯀꯧꯔꯨꯔꯒ ꯃꯕꯨꯡꯒ ꯂꯣꯏꯅꯅ ꯃꯄꯥꯟꯗ ꯑꯃꯨꯛ ꯊꯣꯛꯃꯤꯟꯅꯔꯛꯏ꯫ ꯌꯥꯏꯃ ꯇꯨꯜ ꯑꯃ ꯂꯧꯗꯨꯅ ꯕꯤꯔꯦꯟꯒꯤ ꯅꯥꯀꯟ ꯑꯣꯏꯔꯞ ꯐꯝꯗꯨꯅ ꯃꯆꯟꯅꯨꯄꯤꯗ ꯑꯣꯟꯁꯤꯜꯂꯛꯇꯨꯅ, "ꯏꯆꯟꯊꯣꯏ, ꯃꯥꯃ ꯂꯥꯛꯏꯁꯦ ꯆꯥꯗꯣ ꯈꯔ ꯂꯣꯜꯂꯛꯎꯗꯅ꯫" "ꯍꯣꯏ ꯇꯥꯃꯣ꯫" ꯁꯤ ꯍꯥꯏꯔꯒ ꯂꯤꯟꯊꯣꯏꯗꯨ ꯏꯃꯨꯡꯗ ꯆꯪꯈꯤꯒꯦ ꯇꯧꯕꯗ ꯃꯀꯨ ꯏꯕꯨꯡꯉꯣ ꯕꯤꯔꯦꯟꯅ ꯈꯥꯝꯂꯗꯨꯅ, "ꯏꯍꯦ, ꯏꯃꯧ ꯏꯕꯦꯝꯃ, ꯌꯥꯔꯅꯤꯅꯦ, ꯂꯣꯜꯂꯨꯔꯅꯨꯅꯦ ꯅꯣꯏꯕꯣ꯫ ꯑꯗꯨꯒꯤ ꯁꯔꯨꯛ ꯋꯥꯔꯤ ꯁꯥꯁꯤ ꯏꯄꯥꯒ꯫" ꯂꯤꯟꯊꯣꯏꯁꯨ ꯃꯀꯨꯅ ꯈꯥꯝꯂꯛꯄ ꯑꯗꯨꯗ ꯆꯪꯒꯦ ꯇꯧꯔꯝꯕꯗꯒꯤ ꯃꯕꯨꯡꯒꯤ ꯃꯅꯥꯛꯇ ꯂꯦꯞꯇꯨꯅ ꯂꯩꯔꯤ꯫ ꯕꯤꯔꯦꯟꯅ ꯌꯥꯏꯃꯔꯣꯝꯗ ꯑꯣꯟꯁꯤꯜꯂꯛꯇꯨꯅ, "ꯌꯥꯏꯃ, ꯅꯪꯕꯨ ꯅꯁꯥ ꯉꯝꯗꯦ ꯍꯥꯏꯔꯤꯕꯗꯨꯕꯨ ꯀꯔꯤ ꯑꯣꯏꯅ ꯉꯝꯗ꯭ꯔꯤꯕꯅꯣ?" ꯍꯪꯂꯛꯂꯤꯕ ꯋꯥꯍꯪ ꯑꯗꯨꯗ ꯌꯥꯏꯃꯗꯨ ꯄꯥꯎꯈꯨꯝ ꯄꯤꯕꯒꯤ ꯃꯍꯨꯠ ꯃꯆꯟꯅꯨꯄꯤꯗ ꯑꯣꯏꯅ ꯌꯦꯡꯂꯛꯏ꯫ ꯌꯥꯏꯃꯅ ꯈꯜꯂꯤꯕꯁꯤ ꯃꯆꯟꯅꯨꯄꯤꯅ ꯂꯥꯛꯏꯕꯁꯤ ꯃꯥꯕꯨ ꯃꯁꯥ ꯉꯝꯗꯦ ꯍꯥꯏꯖꯤꯟꯗꯨꯅ ꯂꯥꯛꯂꯤꯕꯅꯤ ꯍꯥꯏꯅ ꯈꯜꯂꯗꯨꯅ ꯃꯆꯟꯗ ꯌꯦꯡꯂꯛꯄꯅꯤ꯫ ꯂꯤꯟꯊꯣꯏꯅ ꯈꯜꯂꯤꯕ ꯑꯁꯤꯅ ꯃꯅꯦꯝꯅ ꯁꯦꯝꯖꯤꯟ ꯁꯥꯖꯤꯟꯕ ꯋꯥꯍꯩ ꯈꯔꯗꯤ ꯍꯥꯏꯔꯝꯂꯅꯤ꯫ ꯑꯗꯨꯅꯅꯤ ꯃꯀꯨ ꯏꯕꯨꯡꯉꯣꯅ ꯍꯪꯂꯛꯂꯤꯕ ꯋꯥꯍꯪꯁꯤ꯫ ꯂꯤꯟꯊꯣꯏ, ꯃꯕꯨꯡꯅ ꯌꯦꯡꯂꯛꯂꯤꯕ ꯃꯤꯠꯌꯦꯡ ꯑꯗꯨꯒꯤ ꯑꯔꯊ ꯈꯪꯗꯕ ꯅꯠꯇꯦ, ꯈꯪꯏ꯫ ꯃꯕꯨꯡꯅ ꯃꯥꯕꯨ ꯂꯥꯟꯅ ꯂꯧꯈꯤꯕ ꯑꯗꯨꯗꯤ ꯂꯧꯁꯅꯨ, ꯀꯩꯁꯨ ꯀꯥꯏꯗꯦ꯫ ꯉꯔꯥꯡ ꯃꯅꯦꯝꯅ ꯃꯥꯕꯨ ꯌꯨꯝ ꯑꯗꯨꯗꯒꯤ ꯇꯥꯟꯊꯣꯔꯛꯄꯅꯤ ꯍꯥꯏꯕ ꯋꯥꯁꯤ ꯃꯀꯨ ꯏꯕꯨꯡꯉꯣꯅ ꯈꯪꯂꯕꯗꯤ ꯏꯃꯨꯡ ꯑꯗꯨꯗ ꯂꯥꯟꯖꯥꯎ ꯑꯃꯗꯤ ꯊꯣꯛꯂꯅꯤ꯫ ꯃꯥꯒꯤ ꯃꯔꯝꯒꯤꯗꯃꯛ ꯏꯃꯨꯡ ꯑꯗꯨꯗ ꯈꯠꯅ ꯆꯩꯅꯕ ꯄꯥꯝꯗꯕꯗꯒꯤ ꯂꯤꯟꯊꯣꯏꯅ ꯐꯠ ꯈꯨꯝꯂꯛꯏ꯫ "ꯕꯕꯥ, ꯀꯥ ꯍꯦꯟꯅ ꯉꯝꯗꯕ ꯅꯠꯇꯦꯗ꯫ ꯍꯤꯗꯥꯛ ꯆꯥꯕꯗꯒꯤ ꯍꯧꯖꯤꯛꯄꯨꯗꯤ ꯈꯔ ꯐꯔꯦ꯫" ꯍꯥꯏꯔꯛꯂꯤꯕ ꯃꯆꯟꯒꯤ ꯋꯥꯗꯨꯗ ꯃꯕꯨꯡ ꯌꯥꯏꯃꯁꯨ ꯀꯩꯝꯇ ꯈꯨꯝꯗ꯭ꯔꯦ꯫ ꯃꯅꯨꯡꯗ ꯋꯥꯔꯤ ꯑꯃꯗꯤ ꯂꯩꯔꯦ ꯍꯥꯏꯕ ꯃꯥꯁꯨ ꯈꯪꯂꯗꯨꯅ ꯇꯨꯃꯤꯟꯅ ꯂꯩꯁꯤꯟꯅꯕꯅꯤ꯫ ꯐꯔꯦ, ꯍꯣꯔꯦꯟ ꯀꯣꯟꯅ ꯇꯞꯅ ꯍꯪꯂꯒꯦ ꯈꯟꯗꯨꯅ ꯋꯥ ꯃꯈꯥ ꯉꯥꯡꯂꯛꯇ꯭ꯔꯦ꯫ ꯃꯀꯨ ꯏꯕꯨꯡꯉꯣ ꯕꯤꯔꯦꯟ ꯑꯃꯨꯛ ꯋꯥꯗꯣ ꯃꯈꯥ ꯇꯥꯔꯛꯏ꯫ "ꯀꯩꯁꯨ ꯊꯣꯏꯗꯣꯛꯄ ꯇꯧꯗ꯭ꯔꯕꯗꯤ ꯏꯀꯨ ꯂꯥꯛꯏꯉꯩꯁꯤꯗꯅꯦ ꯌꯨꯝꯗ ꯍꯜꯂꯁꯤꯗꯅ꯫ ꯆꯣ ꯆꯣ, ꯂꯣꯏꯁꯤꯟꯖꯔꯨꯔꯣ꯫" ꯃꯀꯨ ꯏꯕꯨꯡꯉꯣꯒꯤ ꯋꯥꯍꯩꯗꯨꯗ ꯂꯤꯟꯊꯣꯏꯗꯨ ꯀꯔꯤ ꯈꯨꯝꯗꯣꯏꯅꯣ ꯈꯪꯗ꯭ꯔꯗꯨꯅ ꯉꯥꯏꯍꯥꯛꯇꯤ ꯇꯨꯃꯤꯟꯅ ꯂꯩ꯫ ꯃꯃꯧꯒꯤ ꯃꯇꯧ ꯑꯗꯨꯗ ꯕꯤꯔꯦꯟꯅ ꯑꯃꯨꯛꯁꯨ ꯃꯈꯥ ꯇꯥꯔꯛꯏ꯫ "ꯏꯍꯦ, ꯆꯠꯂꯣꯅꯦ, ꯂꯣꯏꯁꯤꯜꯂꯨꯔꯣꯅꯦ ꯅꯪꯕꯣ꯫ ꯏꯀꯨꯒ ꯄꯨꯟꯅ ꯆꯠꯈ꯭ꯔꯁꯤ꯫" ꯍꯟꯗꯛꯃꯨꯛꯇꯤ ꯂꯤꯟꯊꯣꯏꯗꯨ ꯇꯨꯃꯤꯟꯅ ꯂꯩꯁꯤꯟꯕ ꯆꯨꯝꯗ꯭ꯔꯦ ꯈꯟꯗꯨꯅ ꯇꯞꯅ ꯈꯨꯝꯂꯛꯏ꯫ "ꯕꯕꯥ, ꯅꯃꯧ ꯌꯨꯝꯁꯤꯗ ꯃꯇꯝ ꯈꯔ ꯂꯩꯖꯈꯤꯒꯦ꯫" ꯍꯥꯏꯔꯛꯂꯤꯕ ꯃꯃꯧꯒꯤ ꯋꯥꯍꯩ ꯑꯗꯨꯗ ꯕꯤꯔꯦꯟꯅ ꯆꯤꯡꯅꯔꯞ ꯇꯧꯅ ꯃꯃꯧ ꯏꯕꯦꯝꯃꯗ ꯍꯪꯂꯛꯏ꯫ "ꯏꯕꯦꯝꯃ, ꯅꯪꯕꯨ ꯉꯔꯥꯡ ꯅꯃꯥꯒ ꯀꯩꯀꯩ ꯍꯥꯏꯅꯒꯦ?" "ꯕꯕꯥ, ꯏꯃꯥꯒꯗꯤ ꯀꯩꯝꯇ ꯍꯥꯏꯅꯗꯤꯌꯦ꯫ ꯇꯥꯃꯣꯁꯨ ꯃꯁꯥꯁꯦ ꯆꯤꯐꯦꯠ ꯆꯤꯐꯦꯠ ꯅꯥꯕꯁꯤꯗ ꯃꯇꯝ ꯈꯔꯗꯤ ꯌꯨꯝꯁꯤꯗ ꯂꯩꯖꯒꯦ ꯈꯟꯖꯕ꯫" ꯃꯆꯟꯅꯨꯄꯤꯅ ꯋꯥ ꯉꯥꯡꯕ ꯍꯦꯛ ꯂꯣꯏꯕꯒ ꯌꯥꯏꯃꯗꯨ ꯐꯠ ꯑꯃꯨꯛ ꯍꯥꯏꯔꯛꯏ꯫ "ꯃꯥꯃ, ꯏꯆꯟꯁꯦ ꯌꯨꯝꯁꯤꯗ ꯃꯇꯝ ꯈꯔꯗꯤ ꯂꯩꯖꯔꯁꯅꯨ꯫ ꯑꯩꯁꯨ ꯏꯁꯥꯁꯦ ꯈꯔ ꯍꯦꯛ ꯀꯟꯈꯠꯂꯛꯄꯒ ꯏꯆꯟꯁꯦ ꯑꯗꯨꯝ ꯊꯤꯟꯖꯔꯛꯀꯦ꯫" ꯃꯆꯤꯟ ꯃꯧꯄ꯭ꯋꯥꯒꯤ ꯋꯥꯗꯨ ꯇꯥꯔꯕ ꯃꯇꯨꯡ ꯕꯤꯔꯦꯟ ꯁꯣꯔ ꯃꯄꯤ ꯑꯃ ꯁꯥꯡꯅ ꯍꯣꯟꯗꯣꯛꯂꯒ, "ꯐꯔꯦ ꯐꯔꯦ, ꯑꯗꯨꯗꯤ ꯅꯪ ꯃꯥꯃꯁꯨ ꯑꯃꯨꯛ ꯌꯧꯔꯒꯦꯀꯣ꯫" ꯁꯤ ꯍꯥꯏꯔꯒ ꯐꯝꯂꯝꯕꯗꯒꯤ ꯇꯞꯅ ꯍꯧꯒꯠꯂꯒ ꯈꯣꯡꯒ꯭ꯔꯥꯎꯒꯤ ꯃꯅꯤꯡ ꯄꯣꯀꯦꯠꯇꯒꯤ ꯋꯥꯂꯦꯠꯇꯨ ꯂꯧꯊꯣꯛꯇꯨꯅ ꯋꯥꯂꯦꯠ ꯃꯅꯨꯡꯗꯒꯤ 500 ꯆꯞꯄꯤ ꯈꯔ ꯂꯧꯊꯣꯛꯇꯨꯅ ꯃꯃꯧ ꯅꯨꯄꯤꯗ ꯄꯤꯔꯛꯏ꯫ "ꯁꯦ ꯁꯦ, ꯁꯤ ꯂꯧꯁꯤꯜꯂꯨꯁꯦ꯫ ꯀꯩ ꯀꯩꯅꯣ ꯅꯪꯅ ꯆꯥꯅꯤꯡꯕ ꯑꯃ ꯍꯦꯛꯇ ꯆꯥꯎ꯫" ꯑꯋꯥꯠ ꯑꯄꯥ ꯂꯩꯔꯕꯁꯨ ꯏꯄꯥꯗ ꯍꯦꯛꯇ ꯍꯥꯏꯔꯛꯎ ꯏꯃꯧꯁꯤꯗꯤ꯫" ꯅꯤꯟꯊꯣꯏ ꯃꯀꯨꯅ ꯄꯤꯔꯤꯕ ꯄꯩꯁꯥꯗꯨ ꯂꯧꯕ ꯉꯝꯗꯅ ꯂꯩꯔꯤ꯫ ꯃꯕꯨꯡꯗꯁꯨ ꯍꯥꯏꯐꯦꯠ ꯑꯃꯨꯛ ꯌꯦꯡꯂꯛꯏ꯫ ꯃꯃꯧꯒꯤ ꯃꯇꯧ ꯑꯗꯨꯗ ꯕꯤꯔꯦꯟꯅ ꯑꯃꯨꯛ, "ꯏꯍꯦ, ꯁꯦꯅꯦ, ꯁꯦꯅꯦ, ꯂꯧꯁꯤꯜꯂꯣꯅꯦ꯫ ꯏꯄꯥꯅ ꯑꯗꯨꯛꯅꯦ ꯏꯃꯧꯒꯤ ꯑꯋꯥꯠ ꯑꯄꯥꯗ ꯁꯤꯖꯤꯟꯅꯅꯕ ꯍꯥꯏꯗꯅ ꯄꯤꯕꯅꯤ꯫" "ꯕꯕꯥ, ꯌꯥꯔꯅꯤꯌꯦ꯫ ꯄꯩꯁꯥꯒꯤ ꯊꯣꯏꯅ ꯍꯦꯟꯅ ꯅꯃꯧꯗ ꯗꯔꯀꯥꯔ ꯑꯣꯏꯖꯗꯦ꯫" "ꯏꯃꯧ ꯏꯕꯦꯝꯃ, ꯄꯩꯁꯥꯁꯦ ꯅꯪꯅ ꯂꯧꯍꯧꯗ꯭ꯔꯕꯗꯤ ꯏꯄꯥꯗꯤ ꯅꯪꯕꯨ ꯌꯥꯝꯅ ꯋꯥꯔꯧꯔꯅꯤ꯫" ꯍꯥꯏꯔꯛꯂꯤꯕ ꯃꯀꯨꯒꯤ ꯋꯥ ꯑꯗꯨꯗ ꯂꯤꯟꯊꯣꯏ ꯎꯄꯥꯏ ꯂꯩꯇ꯭ꯔꯗꯨꯅ ꯃꯀꯨꯅ ꯄꯤꯔꯛꯏꯕ ꯄꯩꯁꯥꯗꯨ ꯂꯧꯁꯤꯜꯂꯤ꯫ ꯕꯤꯔꯦꯟꯁꯨ ꯄꯩꯁꯥꯗꯨ ꯄꯤꯔꯝꯂꯒ ꯊꯣꯛꯈ꯭ꯔꯦ꯫ ꯕꯤꯔꯦꯟ ꯍꯦꯛ ꯆꯠꯈꯤꯕꯒ ꯃꯆꯟꯅꯨꯄꯤꯗ ꯑꯣꯟꯁꯤꯜꯂꯗꯨꯅ ꯌꯥꯏꯃꯅ ꯍꯪꯂꯛꯏ, "ꯏꯆꯟꯊꯣꯏ, ꯅꯪ ꯅꯕꯨꯡꯗ ꯋꯥ ꯂꯣꯠꯀꯅꯨ꯫ ꯉꯔꯥꯡ ꯏꯅꯦꯒ ꯀꯩ ꯀꯩ ꯍꯥꯏꯅꯩ?" "ꯇꯥꯃꯣ, ꯀꯩꯝꯇ ꯍꯥꯏꯅꯗꯦ꯫" "ꯏꯆꯟꯊꯣꯏ, ꯅꯕꯨꯡꯗ ꯋꯥ ꯂꯣꯠꯀꯦ ꯍꯥꯏꯅ ꯈꯟꯒꯅꯨ꯫ ꯑꯁꯦꯡꯕꯗꯣ ꯅꯕꯨꯡꯗ ꯍꯥꯏꯌꯨ꯫ ꯅꯠꯇ꯭ꯔꯕꯗꯤ ꯅꯕꯨꯡ ꯁꯣꯏꯗꯅ ꯁꯥꯎꯔꯛꯀꯅꯤ꯫" ꯂꯤꯟꯊꯣꯏꯁꯨ ꯃꯕꯨꯡꯕꯨ ꯀꯤꯕꯅ ꯉꯔꯥꯡꯒꯤ ꯊꯧꯗꯣꯛꯁꯤꯡ ꯑꯗꯨ ꯃꯕꯨꯡꯗ ꯑꯃꯠꯇ ꯆꯤꯠꯊꯗꯅ ꯂꯤꯔꯝꯃꯤ꯫ ꯋꯥꯔꯤꯁꯤꯡꯗꯨ ꯇꯥꯔꯕ ꯃꯇꯨꯡ ꯌꯥꯏꯃ ꯑꯗꯨꯛꯀꯤ ꯃꯇꯤꯛ ꯁꯥꯎꯅꯤꯡꯕ ꯍꯥꯏꯕꯗꯨ ꯑꯣꯏꯔꯦ꯫ ꯑꯁꯥꯎꯕ ꯑꯃꯒ ꯂꯣꯏꯅꯅ ꯍꯥꯏꯔꯛꯏ, "ꯀꯔꯤ? ꯑꯩꯈꯣꯏꯕꯨ ꯀꯅꯥ ꯂꯩꯇꯦ ꯈꯟꯗꯨꯅ ꯑꯗꯨꯛ ꯎꯁꯤꯠꯇꯕ? ꯑꯩꯒꯤ ꯏꯆꯟꯃꯛꯇ ꯑꯗꯨꯒꯨꯝꯕ ꯋꯥꯉꯥꯡ ꯁꯉꯥꯡ? ꯏꯆꯟꯒꯤꯗꯃꯛ ꯅꯕꯨꯡ ꯑꯩ ꯂꯩꯔꯤ꯫ ꯀꯔꯤ ꯋꯥꯠꯀꯅꯤ ꯏꯆꯟꯒꯤꯗꯃꯛ? ꯉꯁꯤ ꯍꯥꯏꯕ ꯅꯨꯃꯤꯠ ꯑꯁꯤꯗꯒꯤ ꯅꯪ ꯑꯃꯨꯛ ꯍꯟꯅ ꯌꯨꯝ ꯑꯗꯨꯗ ꯈꯣꯡꯒꯨꯜ ꯇꯥꯕ ꯌꯥꯔꯣꯏ꯫ ꯉꯁꯤ ꯍꯥꯏꯕ ꯅꯨꯃꯤꯠꯁꯤꯗꯒꯤ ꯃꯈꯣꯏꯒ ꯑꯩꯈꯣꯏꯒ ꯃꯔꯤ ꯇꯠꯅꯔꯕꯅꯤ꯫" ꯋꯥꯍꯩ ꯑꯁꯤ ꯍꯥꯏꯔꯝꯂꯒ ꯌꯥꯏꯃꯗꯨ ꯁꯥꯎꯅ ꯊꯣꯡꯒꯥꯜꯂꯣꯝꯗ ꯊꯣꯛꯈꯤ꯫ ꯂꯤꯟꯊꯣꯏ ꯀꯞꯂꯤ ꯀꯞꯂꯤ ꯃꯕꯨꯡꯅ ꯆꯠꯈꯤꯕꯗꯨ ꯌꯦꯡꯍꯧꯔꯤ꯫ ꯇꯥꯟꯖꯥ ꯑꯗꯨꯗ ꯁꯅꯥꯔꯩꯗꯨ ꯉꯥꯡꯉ ꯉꯥꯡꯉꯗꯨꯅ ꯊꯣꯡꯒꯥꯜꯂꯣꯝꯗꯒꯤ ꯆꯪꯂꯛꯏ꯫ ꯑꯗꯨꯒ ꯂꯤꯟꯊꯣꯏꯒꯤ ꯃꯅꯥꯛꯇ ꯆꯪꯁꯤꯟꯗꯨꯅ ꯂꯦꯞꯂꯒ, "ꯊꯣꯏ, ꯀꯩꯅꯣ ꯑꯃꯁꯤꯅ ꯑꯁꯨꯛ ꯌꯥꯝ ꯁꯥꯎꯔꯒ ꯊꯣꯛꯈ꯭ꯔꯤꯁꯤꯅ? ꯀꯩ ꯍꯥꯏꯅꯕꯩꯅꯣ?" "ꯀꯩꯝꯇ ꯍꯥꯏꯅꯗꯤꯌꯦ, ꯏꯆꯦ꯫" "ꯀꯩꯝꯇ ꯍꯥꯏꯅꯗ꯭ꯔꯒ ꯁꯣꯅꯣ ꯆꯨꯕ ꯃꯤꯒꯤ ꯇꯥꯏꯞꯇ ꯃꯥꯅ ꯑꯩꯅ ꯋꯥ ꯉꯥꯡꯕꯒ ꯀꯩꯝꯇ ꯈꯨꯝꯂꯝꯗꯅ ꯆꯠꯈ꯭ꯔꯤꯁꯤꯅ ꯀꯩꯒꯤꯅꯣ? ꯃꯀꯣꯛ ꯆꯥꯛꯑꯖꯥꯠꯂꯣ ꯁꯤꯕꯣ? ꯑꯁ, ꯃꯤꯁꯤꯡꯁꯦ ꯂꯤꯗ ꯂꯤꯁꯤꯜꯂꯛꯑꯗꯤ ꯅꯥ ꯄꯣꯝꯕ ꯇꯥꯗꯦꯗꯣ, ꯍꯦꯛ ꯆꯨꯝꯃꯤꯗ ꯑꯋꯣꯏꯕ꯫" "ꯏꯆꯦꯅ ꯍꯦꯛ ꯉꯥꯡꯊꯣꯔꯛꯄꯁꯤꯃ꯫ ꯑꯗꯣ ꯏꯆꯦ, ꯏꯆꯦꯕꯨ ꯀꯥꯏ ꯀꯥꯏꯗ ꯆꯠꯂꯨꯏꯅꯣ?" "ꯁꯤꯗ ꯁꯨꯝ ꯂꯥꯛꯏꯅꯦ꯫ ꯅꯪ ꯂꯥꯛꯑꯦ ꯍꯥꯏꯗꯨꯗꯅꯦ ꯎꯅꯤꯡꯃꯟꯗꯅ ꯆꯦꯜꯂꯛꯑꯕꯅꯤ꯫ ꯑꯗꯣ ꯅꯪꯕꯨ ꯁꯤꯗ ꯁꯨꯝ ꯂꯩꯔꯒꯦꯅ ꯂꯥꯛꯑꯕꯣ? ꯑꯥꯗ ꯀꯩꯀꯩ ꯍꯥꯏꯅꯩꯅꯣꯕ?" "ꯀꯩꯁꯨ ꯍꯥꯏꯅꯗꯦꯗ ꯏꯆꯦ꯫" ꯑꯩ ꯁꯤꯗ ꯂꯩꯔꯒꯦꯅ ꯂꯥꯛꯑꯕꯅꯤ꯫ ꯗꯥꯆꯧ ꯂꯩꯇꯕ ꯌꯨꯝꯗꯨꯗ ꯑꯩꯒꯤ ꯆꯟꯅꯐꯝ ꯂꯩꯔꯝꯗ꯭ꯔꯦ꯫ ꯊꯣꯏ, ꯅꯪꯒꯤ ꯅꯔꯥꯏꯕꯛꯁꯦ ꯀꯔꯤꯅꯣ ꯈꯪꯗ꯭ꯔꯦꯗ꯫ ꯑꯗꯨꯕꯨꯅꯦ, ꯅꯪ ꯀꯩꯝꯇ ꯈꯟꯒꯅꯨꯀꯣ꯫ ꯅꯪꯒꯤꯗꯃꯛ ꯑꯩꯈꯣꯏ ꯑꯁꯨꯛ ꯌꯥꯝꯅ ꯂꯩꯔꯤꯁꯤꯗꯤ꯫ ꯏꯆꯦ, ꯑꯩ ꯀꯩꯝꯇ ꯈꯟꯗ꯭ꯔꯦꯗ꯫ ꯑꯩꯒꯤ ꯂꯥꯏꯕꯛꯇ ꯑꯁꯨꯝ ꯊꯣꯛꯑ ꯇꯝꯂꯝꯕꯒꯤꯅꯤ ꯈꯟꯗꯣꯛꯑꯒꯦ꯫ ꯑꯩ ꯊꯧꯅꯥ ꯂꯩꯅ ꯍꯤꯡꯈꯤꯅꯤ꯫ ꯃꯥ ꯑꯩꯒꯤ ꯅꯨꯡꯁꯤ ꯈꯨꯗꯣꯜ ꯑꯁꯤꯅ ꯇꯥꯏꯕꯪ ꯐꯥꯎꯔꯛꯂꯕ ꯃꯇꯝꯗ ꯃꯥꯕꯨ ꯃꯇꯤꯛ ꯆꯥꯕ ꯃꯤ ꯑꯃ ꯑꯣꯏꯅꯕ ꯁꯦꯝꯒꯅꯤ꯫ ꯃꯗꯨꯅ ꯑꯩꯅ ꯑꯩꯒꯤ ꯗꯥꯆꯧꯕꯨ ꯀꯌꯥꯒꯤ ꯃꯇꯤꯛ ꯅꯨꯡꯁꯤꯖꯕꯒꯦ ꯍꯥꯏꯕꯁꯦ ꯃꯌꯦꯛ ꯁꯦꯡꯅ ꯎꯠꯂꯒꯦ꯫ ꯍꯥꯏꯔꯛꯂꯤꯕ ꯋꯥ ꯑꯗꯨꯗ ꯁꯅꯥꯂꯩꯗꯨ ꯉꯛꯂꯞꯅ, "ꯍꯩꯃꯥ, ꯊꯣꯏ, ꯀꯩꯅꯣ ꯅꯪꯅ ꯍꯥꯏꯗꯨꯕꯣ? ꯅꯠꯇꯦ, ꯅꯪꯕꯨ ꯊꯥꯔ ꯂꯦꯞꯄꯕ ꯃꯤ?" ꯂꯤꯟꯊꯣꯏꯗꯨ ꯍꯥꯏꯈꯦ ꯍꯥꯏꯗꯣꯛꯎꯔꯒ ꯑꯃꯨꯛꯁꯨ ꯃꯁꯥ ꯃꯊꯟꯇ ꯏꯀꯥꯏꯖꯔꯛꯇꯨꯅ ꯃꯃꯥꯏꯗꯨ ꯅꯣꯟꯊꯔꯒ, "ꯍꯣꯏ꯫" ꯑꯌꯥ, ꯀꯩꯅꯣ ꯍꯥꯏꯁꯤꯕꯣ? ꯑꯩ ꯌꯥꯝ ꯍꯔꯥꯎꯋꯦ ꯍꯥꯏꯕ꯫ ꯑꯗꯨꯒ ꯅꯪꯗꯤ ꯑꯩꯉꯣꯟꯗꯒ ꯀꯩꯝꯇ ꯍꯥꯏꯔꯛꯇꯕꯅꯤꯅꯦ꯫ ꯚꯥꯞ ꯑꯣꯏꯗꯕꯩꯅꯦ, ꯏꯆꯦ꯫ ꯁꯤꯒꯤ ꯋꯥꯁꯦ ꯅꯣꯏ ꯇꯥꯃꯣꯗꯤ ꯈꯪꯉꯕꯣ? ꯏꯆꯦ, ꯀꯅꯥꯝꯇ ꯈꯪꯗ꯭ꯔꯤ꯫ ꯗꯥꯆꯧꯅ ꯑꯦꯛꯁꯤꯗꯦꯟ ꯊꯣꯛꯄ ꯅꯨꯃꯤꯠꯇꯨꯗ ꯈꯪꯕꯅꯦ ꯑꯩꯁꯨ꯫ ꯄꯥꯎꯁꯦ ꯗꯥꯆꯧꯅ ꯌꯨꯝꯗ ꯍꯜꯂꯛꯑꯒ ꯇꯝꯒꯦ ꯈꯟꯗꯨꯅ ꯉꯥꯏꯖꯈꯤꯕꯅꯤ꯫ ꯑꯗꯨꯕꯨ ꯄꯥꯎꯁꯤ ꯐꯥꯎꯕ ꯇꯝꯕ ꯐꯪꯗꯅ ꯃꯥꯗꯤ ꯏꯃꯥ ꯏꯆꯥꯕꯨ ꯊꯥꯗꯣꯛꯇꯨꯅ ꯆꯠꯈ꯭ꯔꯦ꯫ ꯗꯥꯆꯧꯅ ꯍꯤꯡꯂꯝꯕ ꯇꯥꯔꯕ ꯃꯥ ꯌꯥꯝ ꯍꯔꯥꯎꯖꯔꯝꯒꯅꯤ, ꯏꯆꯦ꯫ ꯃꯄꯥꯒꯤ ꯃꯤꯡꯊꯣꯜ ꯐꯪꯂꯅꯤ ꯇꯥꯕꯗ ꯃꯥꯅ ꯍꯔꯥꯎꯖꯕꯗꯣ ꯏꯃꯤꯠꯁꯤꯅ ꯎꯕ ꯐꯪꯍꯟꯕꯤꯗ꯭ꯔꯦ꯫ ꯏꯁꯣꯔ ꯃꯍꯥꯛꯅ ꯑꯩꯒꯤ ꯅꯨꯡꯉꯥꯏꯕꯁꯦ ꯌꯦꯡꯕ ꯄꯥꯝꯗ꯭ꯔꯕ ꯃꯥꯜꯂꯦ꯫ ꯑꯩꯒꯤ ꯗꯥꯆꯧꯕꯨ ꯏꯅꯥꯛꯇꯒꯤ ꯂꯥꯞꯅ ꯊꯝꯕꯤꯈ꯭ꯔꯦ꯫ ꯁꯤ ꯍꯥꯏꯔꯒ ꯂꯤꯟꯊꯣꯏ ꯍꯤꯛ ꯍꯤꯛ ꯂꯥꯎꯅ ꯀꯞꯊꯣꯔꯛꯂꯤ꯫ ꯂꯤꯟꯊꯣꯏꯅ ꯀꯞꯄ ꯑꯗꯨꯗ ꯁꯅꯥꯂꯩꯁꯨ ꯅꯨꯡꯉꯥꯏꯇꯕ ꯐꯥꯎꯖꯩ꯫ ꯊꯣꯏ, ꯍꯧꯈ꯭ꯔꯗꯤ ꯍꯧꯈ꯭ꯔꯦꯗꯅ꯫ ꯍꯧꯖꯤꯛ ꯃꯗꯨ ꯃꯌꯥꯝꯗꯣ ꯈꯟꯖꯤꯜꯂꯒ ꯋꯥꯈꯜ ꯋꯥꯅꯕꯅꯤ꯫ ꯍꯧꯖꯤꯛꯇꯤꯅꯦ, ꯅꯪꯒꯤ ꯑꯣꯏꯔꯤꯕ ꯐꯤꯕꯝ ꯑꯁꯤꯗ ꯑꯋꯥꯕ ꯋꯥꯈꯜ ꯈꯟꯕ ꯌꯥꯕ ꯅꯠꯇꯦ꯫ ꯍꯧꯖꯤꯛꯇꯤ ꯈꯪꯉꯕ꯭ꯔꯥ? ꯅꯨꯡꯉꯥꯏ ꯅꯨꯡꯉꯥꯏꯕ ꯋꯥꯈꯜ ꯈꯟꯗꯨꯅ ꯑꯍꯥꯎ ꯑꯍꯥꯎꯕ ꯆꯤꯟꯖꯥꯛ ꯆꯥꯗꯅ ꯂꯩꯕꯒꯤ ꯃꯇꯝꯅꯤ꯫ ꯅꯪꯅ ꯋꯥꯈꯜ ꯅꯨꯡꯉꯥꯏꯅ ꯂꯩꯔꯤꯡꯈꯩ, ꯑꯍꯥꯎꯕ ꯃꯆꯤ ꯑꯣꯏꯕ ꯆꯤꯟꯖꯥꯛ ꯆꯥꯔꯤꯕ ꯃꯈꯩꯅꯦ, ꯑꯉꯥꯡꯗꯣ ꯃꯁꯥ ꯐꯗꯣꯏꯅꯤ꯫ ꯃꯁꯛꯁꯨ ꯐꯖꯔꯅꯤ, ꯋꯥꯈꯜ ꯂꯧꯁꯤꯡꯁꯨ ꯂꯩꯔꯅꯤ꯫ ꯑꯗꯨꯅꯅꯦ, ꯅꯪ ꯑꯋꯥꯕ ꯋꯥꯈꯜ ꯈꯟꯕ ꯌꯥꯗꯦꯀꯣ꯫ ꯑꯗꯣ ꯄꯥꯎ ꯅꯨꯡꯉꯥꯏꯕ ꯇꯥꯍꯟꯕꯒꯤ ꯀꯩ ꯃꯊꯦꯜ ꯆꯥꯁꯤꯒꯦ? ꯅꯪꯅ ꯆꯥꯅꯤꯡꯕ ꯃꯊꯦꯜ ꯑꯃ ꯍꯥꯏꯌꯣ, ꯅꯨꯃꯤꯗꯥꯡ ꯍꯦꯛꯇ ꯆꯥꯊꯣꯛꯁꯤ꯫ ꯀꯩꯝꯇ ꯆꯥꯅꯤꯡꯗꯦꯗ ꯏꯆꯦ꯫ ꯀꯩꯅꯣ ꯍꯥꯏꯁꯤꯕꯣ? ꯃꯤꯗꯤ ꯑꯗꯨꯃꯥꯏꯅ ꯇꯧꯕ ꯃꯇꯥꯡꯁꯤ ꯏꯕꯦꯝꯃ ꯆꯥꯔꯤꯡꯈꯩ ꯑꯣꯛꯇꯦ ꯍꯥꯏꯅꯔꯤꯅꯤ꯫ ꯍꯦꯔꯥ, ꯆꯥꯅꯤꯡꯕ ꯑꯃꯗꯤ ꯍꯥꯏꯌꯨꯗ ꯅꯪꯕꯣ꯫ ꯏꯆꯦꯗꯤ ꯌꯥꯝ ꯈꯪꯉꯤꯅ꯫ ꯏꯆꯦꯁꯨ ꯍꯥꯟꯅ꯫ ꯋꯥꯗꯨ ꯃꯄꯨꯡ ꯐꯥꯅ ꯍꯥꯏꯕ ꯂꯣꯏꯗ꯭ꯔꯤꯉꯩ ꯁꯅꯥꯂꯩꯅ ꯐꯠ ꯊꯠꯂꯒ, "ꯌꯥꯔꯦ, ꯑꯗꯥꯏꯗ ꯂꯦꯞꯄꯣ꯫ ꯅꯪꯅ ꯍꯥꯏꯔꯛꯇꯧꯔꯤꯕ ꯋꯥꯗꯣ ꯑꯩ ꯈꯪꯉꯦꯕ꯫ ꯅꯣꯏ ꯅꯕꯨꯡꯁꯦ ꯏꯕꯦꯝꯃ ꯋꯥ ꯌꯥꯝ ꯈꯪꯃꯟꯗꯦ꯫ ꯅꯕꯨꯡ ꯌꯥꯎꯗꯅ ꯑꯩꯅ ꯍꯦꯛꯇ ꯑꯉꯥꯡ ꯄꯣꯛꯄ ꯌꯥꯕ ꯅꯠꯇꯦꯀꯣ꯫" "ꯑꯦ, ꯏꯆꯦ!" "ꯑꯩꯁꯦ ꯏꯕꯦꯝꯃ, ꯃꯥ ꯉꯥꯏꯔꯤꯉꯩꯗꯅꯦ ꯑꯔꯤꯕꯤ ꯑꯣꯜꯂꯕꯅꯦ ꯈꯪꯕ꯭ꯔꯥ?" "ꯍꯩꯃꯥ, ꯏꯆꯦꯁꯤꯗꯤ!" "ꯉꯥꯏꯈꯣꯁꯦ, ꯁꯤꯅ ꯁꯤ ꯑꯣꯏꯈ꯭ꯔꯦ꯫ ꯑꯗꯣ ꯍꯣꯔꯦꯟꯗꯤ ꯉꯥꯅꯨ ꯆꯥꯁꯤꯔꯥ? ꯃꯈꯣꯡꯒꯗꯣ ꯆꯤꯛꯅꯤꯡꯗ꯭ꯔꯣ ꯍꯥꯏꯕꯅꯤ ꯅꯪꯕꯣ?" "ꯑꯁ, ꯏꯆꯦꯁꯤꯃ, ꯍꯧꯖꯤꯛ ꯍꯦꯛꯇ ꯆꯥꯅꯤꯡꯉꯛꯑꯦ ꯍꯥꯏꯕ ꯃꯈꯣꯡꯗꯣ꯫" "ꯍꯣꯔꯦꯟ ꯍꯦꯛꯇ ꯆꯥꯊꯣꯛꯁꯤ ꯏꯕꯦꯝꯃ꯫ ꯂꯥꯛꯑꯣ, ꯑꯩꯈꯣꯏꯗ ꯆꯠꯂꯒꯅꯦ ꯉꯥꯅꯨꯗꯣ ꯂꯧꯔꯨꯔꯁꯤ꯫" ꯁꯤ ꯍꯥꯏꯔꯒ ꯑꯅꯤꯗꯨ ꯊꯣꯡꯒꯥꯜꯂꯣꯝꯗ ꯊꯣꯛꯂꯛꯏ꯫ ꯇꯥꯟꯖꯥ ꯑꯗꯨꯗ ꯉꯍꯥꯟꯋꯥꯏ ꯂꯤꯟꯊꯣꯏꯕꯨ ꯀꯣꯏꯇꯥꯟ ꯇꯥꯟꯅꯔꯝꯕ ꯂꯩꯀꯥꯏ ꯑꯗꯨꯒꯤ ꯉꯥꯎꯁꯤꯟꯅꯕꯗ ꯅꯝꯕꯔ 1 ꯑꯣꯏꯕ, ꯃꯄꯥꯅ ꯁꯦꯟ ꯄꯥꯏꯔꯦ ꯍꯥꯏꯗꯨꯅ ꯃꯤꯕꯨ ꯃꯤ ꯑꯣꯏꯅ ꯈꯟꯗꯕ ꯇꯣꯝꯊꯤꯟꯗꯨ ꯍꯦꯛ ꯃꯥꯌꯣꯛꯅꯅ ꯊꯦꯡꯅꯔꯦ꯫ ꯇꯣꯝꯊꯤꯟ ꯎꯕꯗ ꯂꯤꯟꯊꯣꯏ ꯃꯁꯥꯗꯨ ꯍꯩꯅꯗꯕ ꯐꯥꯎꯖꯩ꯫ ꯂꯩꯊꯣꯛꯇꯨꯅ ꯆꯠꯈꯤꯒꯦ ꯇꯧꯕꯗ ꯇꯣꯝꯊꯤꯟꯅ ꯂꯤꯟꯊꯣꯏꯒꯤ ꯃꯃꯥꯡꯗ ꯐꯠ ꯂꯦꯞꯁꯤꯜꯂꯛꯇꯨꯅ, "ꯍꯥꯏ ꯍꯥꯏ, ꯅꯌꯨꯝ ꯄꯥꯜꯂꯨꯕꯗꯒꯤ ꯅꯪꯗꯤ ꯁꯥꯊꯤꯅ ꯅꯥꯞꯄꯒ ꯂꯩꯔꯝꯃꯦꯍꯦ꯫ ꯍꯧꯖꯤꯛꯅ ꯑꯃꯨꯛ ꯍꯜꯂꯛꯑꯒ ꯂꯩꯔꯦ ꯍꯥꯏꯕ ꯄꯥꯎ ꯇꯥꯏ꯫ ꯃꯇꯝꯗꯨꯗ ꯑꯩꯅ ꯍꯥꯏꯕ ꯏꯟꯖꯔꯝꯃꯗꯤ ꯉꯁꯤ ꯅꯪꯅ ꯅꯧꯅ ꯂꯨꯈ꯭ꯔꯥꯁꯤꯡꯗ ꯆꯜꯂꯤꯕꯗꯣ ꯆꯜꯂꯝꯃꯣꯏꯗꯕꯅꯤꯗꯣ꯫ ꯑꯗꯨꯕꯨ ꯍꯧꯖꯤꯛꯁꯨ ꯃꯇꯝ ꯂꯩꯔꯤ꯫ ꯃꯇꯝ ꯑꯃꯗ ꯑꯩꯅ ꯅꯪꯕꯨ ꯅꯨꯡꯁꯤꯈꯤꯕꯗꯣ ꯉꯁꯤꯁꯨ ꯅꯨꯡꯁꯤꯔꯤ꯫ ꯅꯪꯕꯨ ꯊꯃꯣꯏ ꯁꯦꯡꯅ ꯅꯨꯡꯁꯤꯔꯤ꯫ ꯃꯇꯝꯗꯨꯗ ꯅꯪꯕꯨ ꯑꯩꯒꯤ ꯑꯣꯏꯕ ꯐꯪꯍꯧꯗ꯭ꯔꯕꯁꯨ, ꯍꯧꯖꯤꯛꯇꯤ ꯅꯪꯕꯨ ꯅꯣꯡꯃꯇ ꯑꯣꯏꯔꯕꯁꯨ ꯑꯩꯒꯤ ꯑꯣꯏꯅꯕ ꯍꯣꯠꯅꯒꯅꯤ꯫" ꯋꯥꯍꯩꯗꯨꯗ ꯑꯁꯥꯎꯕ ꯑꯃꯒ ꯂꯣꯏꯅꯅ ꯂꯤꯟꯊꯣꯏꯅ ꯇꯣꯝꯊꯤꯟꯒꯤ ꯃꯃꯥꯏꯗ ꯈꯨꯄꯥꯛꯅ ꯁꯦꯠ ꯂꯥꯎꯅ ꯊꯥꯔꯛꯇꯨꯅ, "ꯍꯦ, ꯅꯪꯒꯤ ꯅꯃꯤꯠꯇꯨꯗ ꯑꯩꯁꯦ ꯀꯩ ꯑꯣꯏꯅ ꯎꯒꯦ? ꯍꯥ? ꯅꯪꯒꯤ ꯅꯃꯤꯠ ꯑꯗꯨꯗ ꯑꯩꯁꯦ ꯄꯪꯌꯥꯗ ꯌꯥꯕꯤ ꯅꯨꯄꯤ ꯑꯣꯏꯅ ꯎꯕ꯭ꯔꯣ? ꯑꯗꯨꯛ ꯆꯥꯎꯈꯠꯇꯕ ꯂꯋꯥꯏ ꯃꯆꯥ ꯅꯪꯒꯨꯝꯕꯅꯁꯨ ꯑꯩꯕꯨ ꯅꯣꯡꯃꯇ ꯑꯣꯏꯔꯕꯁꯨ ꯅꯪꯒꯤ ꯑꯣꯏꯅꯕ ꯍꯣꯠꯅꯒꯅꯤ ꯀꯥꯏꯅ ꯍꯥꯏꯖꯕ ꯁꯥꯏ꯫ ꯉꯁꯤꯅ ꯉꯁꯤ ꯑꯣꯏꯔꯦ꯫ ꯋꯥꯍꯩ ꯑꯗꯣ ꯑꯃꯨꯛ ꯍꯟꯅ ꯑꯩꯉꯣꯟꯗ ꯁꯤꯖꯤꯟꯅꯔꯛꯑꯕ ꯅꯪꯒꯤ ꯑꯐꯕ ꯈꯛ ꯑꯣꯏꯔꯣꯏ ꯍꯥꯏꯕꯁꯦ ꯅꯪ ꯀꯥꯎꯒꯅꯨ꯫" ꯋꯥꯍꯩ ꯑꯁꯤ ꯍꯥꯏꯔꯝꯂꯒ ꯃꯃꯥꯏꯗꯨ ꯂꯩꯊꯣꯛꯇꯨꯅ ꯁꯅꯥꯂꯩꯒ ꯂꯣꯏꯅꯅ ꯃꯐꯝ ꯑꯗꯨꯗꯒꯤ ꯆꯠꯈꯤ꯫ ꯇꯣꯝꯊꯤꯟ ꯃꯥꯒ ꯂꯥꯛꯃꯤꯟꯅꯔꯤꯕꯁꯤꯡ ꯑꯗꯨꯒꯤ ꯃꯃꯥꯡꯗ ꯏꯀꯥꯏ ꯅꯨꯡꯁꯤ ꯌꯥꯅꯕ ꯍꯥꯏꯕꯗꯨ ꯑꯣꯏꯔꯦ꯫ ꯂꯤꯟꯊꯣꯏꯅ ꯆꯠꯈꯤꯕ ꯑꯗꯨ ꯃꯃꯤꯠ ꯈꯥꯅ ꯌꯦꯡꯗꯨꯅ ꯂꯩꯔꯒ ꯃꯕꯨꯛꯅꯤꯡꯗ ꯈꯜꯂꯤ, "ꯅꯪꯒꯨꯝꯕꯤ ꯂꯩꯍꯤ ꯆꯦꯟꯗꯕꯤ ꯂꯩꯔꯥꯡ ꯑꯃꯅꯁꯨ ꯑꯩꯒꯤ ꯃꯥꯏꯗ ꯈꯨꯄꯥꯛꯅ ꯊꯥꯔꯕ? ꯐꯩ ꯐꯩ, ꯇꯣꯝꯊꯤꯟ, ꯑꯩꯅ ꯅꯪꯒꯤ ꯅꯊꯛꯇ ꯀꯩꯗꯧꯔꯛꯄ ꯉꯝꯕꯒꯦ ꯍꯥꯏꯕꯗꯣ ꯌꯦꯡꯅꯕ ꯇꯥꯔꯦꯗꯅ꯫" ꯅꯥꯀꯟ ꯑꯃꯗꯅ ꯅꯤꯡꯊꯦꯝ ꯃꯥꯒꯤ ꯀꯥꯗ ꯄꯨꯂꯤꯁ ꯁ꯭ꯇꯦꯁꯟꯗꯒꯤ ꯍꯜꯂꯛꯄꯒ ꯃꯐꯤꯗꯨ ꯍꯣꯡꯒꯦ ꯍꯦꯛ ꯇꯧꯕꯒ ꯃꯥꯒꯤ ꯃꯣꯕꯥꯏꯜꯗ ꯀꯣꯜ ꯂꯥꯛꯄꯒꯤ ꯔꯤꯡꯇꯣꯟ ꯈꯤꯡꯂꯛꯏ꯫ ꯂꯥꯛꯂꯤꯕ ꯀꯣꯜ ꯑꯗꯨ ꯀꯅꯥꯒꯤꯅꯣ ꯍꯥꯏꯗꯨꯅ ꯌꯦꯡꯂꯨꯕ ꯃꯇꯝꯗ ꯊꯥꯅꯤꯜꯒꯤ ꯑꯣꯏꯔꯝꯕꯗꯨꯗ ꯀꯩꯗꯧꯔꯕꯖꯥꯠꯅꯣ ꯈꯟꯗꯨꯅ ꯂꯥꯛꯂꯤꯕ ꯀꯣꯜꯗꯨ ꯐꯠ ꯄꯥꯏꯈꯠꯂꯤ꯫ ꯑꯁꯣꯝꯗꯒꯤ ꯍꯥꯏꯔꯛꯄ ꯋꯥꯗꯨ ꯇꯥꯕꯗ ꯅꯤꯡꯊꯦꯝ ꯉꯥꯏꯍꯥꯛꯇꯤ ꯀꯣꯛꯆꯥꯎꯕꯤ ꯕꯪ ꯂꯥꯎꯅ ꯀꯥꯈ꯭ꯔꯦ꯫ ꯃꯁꯥꯗꯨꯁꯨ ꯊꯛ ꯊꯛ ꯅꯤꯛꯂꯤ꯫ ꯃꯈꯨꯠꯇ ꯄꯥꯏꯔꯝꯕ ꯃꯣꯕꯥꯏꯜꯗꯨ ꯃꯈꯥꯗ ꯐꯠ ꯂꯥꯎꯅ ꯇꯥꯈꯤ꯫